ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯡꯊꯧꯒꯤ ꯑꯁꯦꯡꯕ ꯃꯅꯥꯏ ꯒꯣꯄꯥꯜ꯫ ꯋꯥꯔꯤ ꯑꯁꯤꯕꯨ ꯊꯥꯕꯤꯔꯛꯄꯅ ꯍꯥꯎꯕꯤꯖꯝ ꯃꯥꯏꯄꯥꯛꯄꯤ ꯆꯅꯨ꯫ ꯊꯥꯏꯅ ꯃꯃꯥꯡꯉꯩ ꯉꯜꯂꯤꯉꯩ ꯃꯇꯝꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧ ꯑꯗꯨꯒꯤ ꯃꯃꯤꯡꯅ ꯄꯨꯟꯁꯤꯕ ꯀꯧꯔꯝꯃꯤ꯫ ꯅꯤꯡꯊꯧ ꯄꯨꯟꯁꯤꯕ ꯃꯇꯤꯛ ꯃꯊꯧꯅꯥ ꯑꯃꯗꯤ ꯃꯔꯤꯡꯖꯦꯜ ꯂꯩꯕ ꯅꯤꯡꯊꯧ ꯑꯣꯏꯔꯝꯃꯤ꯫ ꯃꯍꯥꯛꯅ ꯃꯍꯥꯛꯀꯤ ꯂꯩꯕꯥꯛꯇ ꯂꯩꯔꯤꯕ ꯃꯤꯄꯨꯝ ꯈꯨꯗꯤꯡꯃꯛꯄꯨ ꯑꯁꯨꯛꯀꯤ ꯃꯇꯤꯛ ꯂꯨꯅ ꯆꯥꯟꯅ ꯇꯧꯔꯝꯃꯤ꯫ ꯂꯩꯕꯥꯛ ꯑꯗꯨꯗ ꯂꯩꯔꯤꯕ ꯃꯤꯄꯨꯝ ꯈꯨꯗꯤꯡꯃꯛꯅꯁꯨ ꯅꯤꯡꯊꯧ ꯄꯨꯟꯁꯤꯕꯕꯨ ꯈꯟꯖꯗꯨꯅ ꯑꯃꯗꯤ ꯃꯇꯝ ꯄꯨꯝꯕꯗ ꯃꯥꯕꯨ ꯅꯤꯡꯖꯔꯝꯃꯤ꯫ ꯃꯔꯝ ꯑꯗꯨꯅ ꯂꯩꯕꯥꯛ ꯑꯗꯨ ꯅꯤꯡꯊꯧ ꯑꯃꯗꯤ ꯃꯤꯌꯥꯝ ꯑꯅꯤꯃꯛ ꯌꯥꯝꯅ ꯅꯨꯡꯁꯤ ꯆꯥꯟꯅꯅ ꯄꯥꯜꯂꯝꯃꯤ꯫ ꯅꯣꯡꯃꯒꯤ ꯅꯨꯃꯤꯠꯇ ꯊꯪꯅꯕ ꯂꯩꯕꯥꯛ ꯑꯃꯒꯤ ꯅꯤꯡꯊꯧ ꯇꯣꯂꯣꯡꯈꯣꯝꯕꯅ ꯅꯤꯡꯊꯧ ꯄꯨꯟꯁꯤꯕꯗ ꯄꯥꯎꯖꯦꯜ ꯑꯃ ꯆꯦꯜꯂꯛꯂꯝꯃꯤ꯫ ꯄꯥꯎꯖꯦꯜ ꯑꯗꯨꯗ ꯑꯁꯨꯝꯅ ꯍꯥꯏꯔꯛꯏ, "ꯑꯩ ꯅꯤꯡꯊꯧ ꯇꯣꯂꯣꯡꯈꯣꯝꯕꯅꯤ꯫ ꯑꯩꯅ ꯃꯔꯨꯞꯇꯒꯤ ꯃꯇꯦꯡ ꯑꯃ ꯅꯤꯖꯔꯤ꯫ ꯃꯥꯂꯦꯝ ꯇꯥꯏꯕꯪꯄꯥꯜ ꯑꯁꯦ ꯃꯥꯏꯀꯩ ꯑꯃꯗꯒꯤ ꯃꯥꯏꯀꯩ ꯑꯃ ꯐꯥꯎꯕ ꯀꯌꯥ ꯄꯥꯛ ꯆꯥꯎꯕꯒꯦ ꯍꯥꯏꯕꯗꯣ ꯈꯪꯖꯕ ꯄꯥꯝꯃꯤ꯫ ꯃꯁꯤ ꯀꯗꯥꯏꯗꯒꯤ ꯍꯧꯔꯒ ꯀꯗꯥꯏꯋꯥꯏꯗ ꯂꯣꯏꯁꯤꯟꯕꯒꯦ ꯍꯥꯏꯕꯁꯦ ꯃꯁꯤꯒꯤ ꯃꯔꯝꯗꯁꯨ ꯈꯪꯕ ꯄꯥꯝꯃꯤ꯫" ꯑꯁꯨꯝꯅ ꯍꯥꯏꯔꯛꯂꯝꯃꯤ꯫ ꯃꯁꯤꯒꯤꯁꯨ ꯃꯊꯛꯇ ꯑꯇꯤꯌꯥꯗ ꯊꯣꯛꯂꯤꯕ ꯊꯋꯥꯟꯃꯤꯆꯥꯛꯁꯤꯡꯒꯤ ꯃꯁꯤꯡ ꯈꯪꯕꯁꯨ ꯄꯥꯝꯃꯤ ꯍꯥꯏꯅ ꯍꯥꯏꯔꯛꯂꯝꯃꯤ꯫ ꯋꯥꯐꯝꯁꯤꯡ ꯑꯁꯤ ꯇꯥꯕꯗ ꯅꯤꯡꯊꯧ ꯄꯨꯟꯁꯤꯕ ꯌꯥꯝꯅ ꯉꯛꯂꯝꯃꯤ, ꯇꯧꯐꯝꯁꯨ ꯈꯪꯂꯝꯗꯦ꯫ ꯋꯥꯐꯝ ꯑꯗꯨꯗ ꯅꯤꯡꯊꯧ ꯄꯨꯟꯁꯤꯕ ꯇꯨꯃꯤꯟꯅ ꯂꯩꯊꯣꯛꯄꯁꯨ ꯄꯥꯝꯂꯝꯗꯦ, ꯑꯗꯨꯒ ꯑꯣꯏꯊꯣꯛꯂꯣꯏꯗꯕ ꯊꯕꯛ ꯑꯃꯁꯨ ꯑꯣꯏꯔꯝꯃꯤ꯫ ꯅꯤꯡꯊꯧ ꯇꯣꯂꯣꯡꯈꯣꯝꯕꯅꯗꯤ ꯃꯥꯅ ꯍꯥꯏꯖꯔꯤꯕꯗꯨ ꯅꯤꯡꯊꯧ ꯄꯨꯟꯁꯤꯕꯅ ꯁꯣꯏꯗꯅ ꯄꯥꯡꯊꯣꯛꯄꯤꯔꯛꯀꯅꯤ ꯍꯥꯏꯕꯒꯤ ꯊꯥꯖꯕ ꯐꯣꯡꯗꯣꯔꯛꯂꯝꯃꯤ꯫ ꯃꯁꯤ ꯈꯜꯂꯨꯕꯗ ꯅꯤꯡꯊꯧ ꯄꯨꯟꯁꯤꯕꯗꯨ ꯃꯄꯨꯛꯅꯤꯡ ꯂꯩꯇꯥꯔꯝꯗꯦ꯫ ꯅꯤꯡꯊꯧ ꯄꯨꯟꯁꯤꯕꯗꯨ ꯃꯆꯤꯟꯗ ꯑꯁꯨꯝꯅ ꯁꯣꯟꯖꯩ, "ꯀꯔꯤꯅꯣ ꯑꯩꯅ ꯇꯧꯒꯗꯧꯔꯤꯕꯁꯤꯕꯣ? ꯃꯍꯥꯛꯅꯗꯤ ꯌꯥꯝꯅ ꯊꯥꯖꯅ ꯊꯕꯛ ꯑꯁꯦ ꯑꯩꯉꯣꯟꯗ ꯁꯤꯟꯅꯔꯛꯂꯤꯕ, ꯑꯗꯨꯒ ꯃꯁꯤꯕꯨ ꯃꯇꯧ ꯀꯔꯝꯅ ꯊꯕꯛ ꯑꯣꯟꯊꯣꯛꯄ ꯉꯝꯒꯅꯤ? ꯑꯩꯁꯦ ꯀꯣꯛꯁꯦ ꯑꯣꯟꯊꯣꯛꯅ ꯁꯥꯈ꯭ꯔꯦ ꯇꯧꯔꯤꯁꯦ꯫" ꯅꯤꯡꯊꯧ ꯄꯨꯟꯁꯤꯕ ꯀꯔꯝ ꯇꯧꯔꯒ ꯅꯤꯡꯊꯧ ꯇꯣꯂꯣꯡꯈꯣꯝꯕꯅ ꯍꯥꯏꯔꯛꯂꯤꯕ ꯋꯥꯐꯝ ꯑꯁꯤ ꯄꯥꯡꯊꯣꯛꯄ ꯉꯝꯒꯗꯒꯦ ꯍꯥꯏꯅ ꯈꯜꯂꯝꯃꯤ꯫ ꯑꯗꯨꯕꯨ ꯈꯟꯕꯗꯗꯤ ꯊꯣꯛꯂꯝꯗꯦ꯫ ꯑꯍꯤꯡ ꯅꯨꯡꯊꯤꯜ ꯃꯇꯝ ꯆꯨꯞꯄꯗ ꯈꯟꯗꯨꯅꯇ ꯂꯩꯔꯝꯃꯤ꯫ ꯆꯥꯒꯅꯤ ꯊꯛꯀꯅꯤ ꯍꯥꯏꯕ ꯐꯥꯎꯕ ꯀꯥꯎꯔꯛꯂꯝꯃꯤ꯫ ꯅꯤꯡꯊꯧ ꯄꯨꯟꯁꯤꯕꯒꯤ ꯃꯥꯏꯊꯣꯡ ꯃꯀꯥ ꯂꯥꯝꯗꯕ ꯑꯃꯗꯤ ꯅꯨꯡꯁꯨꯛ ꯅꯨꯡꯁꯥꯟꯅꯕ ꯃꯇꯧ ꯑꯗꯨ ꯀꯣꯅꯨꯡꯗ ꯍꯪꯒꯠ ꯍꯟꯗ ꯀꯥꯊꯣꯛ ꯀꯥꯁꯤꯟ ꯇꯧꯗꯨꯅ ꯂꯩꯕ ꯅꯤꯡꯊꯧ ꯄꯨꯟꯁꯤꯕꯒꯤ ꯑꯆꯥꯟꯕ ꯃꯅꯥꯏ ꯒꯣꯄꯥꯜꯅ ꯎꯔꯝꯃꯤ꯫ ꯒꯣꯄꯥꯜꯅ ꯃꯍꯥꯛꯀꯤ ꯈꯗꯥꯡꯗ ꯍꯧꯔꯤꯕ ꯁꯥꯡꯂꯕ ꯃꯀꯣꯏ ꯑꯗꯨ ꯅꯥꯜꯂ ꯅꯥꯜꯂꯗꯨꯅ ꯅꯤꯡꯊꯧꯗ ꯑꯁꯨꯝꯅ ꯍꯪꯒꯠꯂꯝꯃꯤ, ꯏꯅꯤꯡꯊꯧ ꯏꯕꯨꯡꯉꯣ, ꯉꯁꯤ ꯅꯤꯅꯤ ꯍꯨꯝꯅꯤꯁꯤꯗ ꯃꯥꯏꯊꯣꯡ ꯏꯃꯛ ꯃꯛꯁꯤꯟꯅ ꯋꯥꯈꯜ ꯈꯟꯕꯤꯕꯕꯨ ꯀꯔꯤ ꯅꯨꯡꯉꯥꯏꯇꯕ ꯂꯩꯕꯤꯕꯒꯦ? ꯁꯅꯥ ꯌꯥꯊꯪ ꯇꯥꯛꯄꯤꯌꯨ꯫ ꯅꯅꯥꯏ ꯑꯩꯅ ꯉꯝꯖꯒꯗꯕ ꯂꯩꯔꯕꯗꯤ ꯇꯦꯡꯄꯥꯡꯖꯒꯦ꯫" ꯅꯤꯡꯊꯧ ꯄꯨꯟꯁꯤꯕꯗꯨ ꯍꯥꯏꯅꯤꯡꯗꯅ ꯒꯣꯄꯥꯜꯗ ꯌꯦꯡꯂꯒ ꯑꯁꯨꯝꯅ ꯈꯨꯝꯂꯛꯏ, "ꯒꯣꯄꯥꯜ, ꯅꯪꯅ ꯀꯔꯤꯁꯨ ꯇꯧꯕ ꯉꯝꯒꯅꯤ ꯊꯥꯖꯗꯦ꯫" ꯒꯣꯄꯥꯜ ꯅꯤꯡꯊꯧ ꯄꯨꯟꯁꯤꯕꯒꯤ ꯋꯥꯗꯨ ꯇꯥꯕꯗ ꯇꯞꯅ ꯑꯁꯨꯝꯅ ꯍꯥꯏꯔꯛꯏ, "ꯁꯅꯥ ꯌꯥꯊꯪꯗꯣ ꯇꯥꯛꯇꯗꯤ ꯇꯥꯛꯄꯤꯌꯨ꯫ ꯋꯥꯐꯝꯗꯨ ꯇꯥꯖꯔꯒ ꯉꯝꯒꯗ꯭ꯔꯥ ꯉꯝꯂꯣꯏꯗ꯭ꯔꯥ ꯅꯅꯥꯏ ꯈꯟꯖꯒꯦ꯫" ꯒꯣꯄꯥꯜꯒꯤ ꯋꯥꯗꯨ ꯇꯥꯕꯗ ꯅꯤꯡꯊꯧ ꯄꯨꯟꯁꯤꯕ ꯁꯣꯔ ꯁꯥꯡꯅ ꯍꯣꯟꯗꯣꯛꯂꯒ, "ꯑꯩꯒꯤ ꯃꯔꯨꯞ ꯅꯤꯡꯊꯧ ꯇꯣꯂꯣꯡꯈꯣꯝꯕꯅ ꯃꯥꯂꯦꯝ ꯇꯥꯏꯕꯪꯄꯥꯜ ꯑꯁꯤ ꯃꯥꯏꯀꯩ ꯑꯃꯗꯒꯤ ꯃꯥꯏꯀꯩ ꯑꯃ ꯐꯥꯎꯕ ꯑꯣꯟꯊꯣꯛꯄ ꯄꯥꯝꯃꯤ ꯍꯥꯏꯔꯤ꯫ ꯃꯁꯤ ꯀꯗꯥꯏꯗꯒꯤ ꯍꯧꯔꯒ ꯀꯗꯥꯏꯋꯥꯏꯗ ꯂꯣꯏꯁꯤꯟꯕꯒꯦ? ꯃꯗꯣ ꯈꯪꯗꯣꯛꯄꯁꯨ ꯃꯍꯥꯛꯅ ꯄꯥꯝꯂꯤ꯫ ꯑꯁꯤꯗꯁꯨ ꯅꯠꯇꯅ ꯑꯇꯤꯌꯥꯗ ꯊꯣꯛꯂꯤꯕ ꯊꯋꯥꯟꯃꯤꯆꯥꯛꯁꯤꯡꯒꯤ ꯃꯁꯤꯡ ꯑꯁꯤꯕꯨ ꯃꯁꯤꯡ ꯈꯪꯗꯣꯛꯄ ꯄꯥꯝꯃꯤ ꯍꯥꯏꯅꯁꯨ ꯍꯥꯏꯔꯤ꯫ ꯋꯥꯐꯝ ꯑꯁꯤꯒꯤꯅꯤ ꯑꯩꯅ ꯀꯣꯛ ꯁꯥꯔꯤꯕꯁꯤ꯫" ꯑꯁꯤ ꯍꯥꯏꯔꯒ ꯅꯤꯡꯊꯧ ꯄꯨꯟꯁꯤꯕꯗꯨ ꯇꯨꯃꯤꯟꯅ ꯂꯩꯈꯤꯔꯝꯃꯤ꯫ ꯅꯤꯡꯊꯧ ꯄꯨꯟꯁꯤꯕꯅ ꯍꯥꯏꯔꯛꯂꯤꯕ ꯋꯥꯐꯝꯗꯨ ꯇꯥꯕꯗ ꯒꯣꯄꯥꯜ ꯃꯃꯥꯏ ꯂꯨꯛꯊꯗꯨꯅ ꯉꯥꯏꯍꯥꯛ ꯋꯥꯈꯜ ꯈꯜꯂꯝꯃꯤ꯫ ꯉꯥꯏꯍꯥꯛ ꯈꯜꯂꯕ ꯇꯨꯡꯗ ꯒꯣꯄꯥꯜ ꯋꯥꯈꯜ ꯑꯃ ꯂꯥꯛꯂꯝꯃꯤ꯫ ꯑꯗꯨꯗꯒꯤ ꯃꯃꯥꯏ ꯍꯥꯏꯒꯠꯂꯛꯂꯒ ꯊꯣꯏꯗꯣꯛꯅ ꯉꯛꯂꯨꯕ ꯇꯧꯗꯅ, "ꯏꯅꯤꯡꯊꯧ ꯏꯕꯨꯡꯉꯣ, ꯋꯥꯐꯝꯗꯨꯒꯤ ꯑꯣꯏꯔꯕꯗꯤ ꯃꯥꯂꯦꯝ ꯇꯥꯏꯕꯪꯄꯥꯜ ꯑꯣꯟꯕ ꯑꯃꯗꯤ ꯊꯋꯥꯟꯃꯤꯆꯥꯛ ꯃꯁꯤꯡ ꯊꯤꯅꯕ ꯃꯤ ꯑꯗꯣ ꯅꯅꯥꯏ ꯑꯩꯕꯨ ꯑꯣꯏꯍꯟꯕꯤꯔꯣ꯫ ꯃꯗꯨꯒꯤꯗꯃꯛ ꯏꯅꯤꯡꯊꯧꯅ ꯋꯥꯕꯤꯔꯨꯒꯅꯨ꯫ ꯑꯗꯨꯒꯤ ꯁꯔꯨꯛ ꯏꯅꯤꯡꯊꯧꯗꯤ ꯅꯨꯡꯉꯥꯏꯅ ꯄꯣꯊꯥꯗꯨꯅ ꯂꯩꯕꯤꯔꯣ꯫" ꯅꯤꯡꯊꯧ ꯄꯨꯟꯁꯤꯕꯗꯤ ꯃꯥꯒꯤ ꯃꯅꯥꯏ ꯒꯣꯄꯥꯜꯅ ꯍꯥꯏꯔꯛꯂꯤꯕ ꯋꯥꯗꯨ ꯇꯥꯕꯗ ꯄꯨꯡꯉꯛ ꯉꯛꯂꯦ꯫ ꯑꯣꯏꯊꯣꯛꯂꯣꯏꯗꯕ ꯊꯕꯛ ꯑꯗꯨꯕꯨ ꯃꯥꯅ ꯃꯇꯧ ꯀꯔꯝꯅ ꯄꯥꯡꯊꯣꯛꯀꯗꯧꯔꯤꯕꯅꯣ ꯍꯥꯏꯅ ꯈꯜꯂꯝꯃꯤ꯫ ꯈꯟꯕꯗ ꯅꯠꯇꯦ, ꯅꯤꯡꯊꯧ ꯄꯨꯟꯁꯤꯕꯅ ꯒꯣꯄꯥꯜꯗ ꯑꯣꯟꯁꯤꯜꯂꯒ ꯑꯁꯨꯝꯅ ꯍꯪꯂꯛꯂꯝꯃꯤ, "ꯊꯕꯛ ꯑꯁꯤ ꯅꯪꯗꯤ ꯃꯇꯧ ꯀꯔꯝꯅ ꯄꯥꯡꯊꯣꯛꯀꯗꯧꯔꯤꯕ?" ꯅꯤꯡꯊꯧ ꯄꯨꯟꯁꯤꯕꯒꯤ ꯋꯥꯗꯨ ꯇꯥꯕꯗ ꯒꯣꯄꯥꯜꯅ ꯅꯣꯛꯂꯒ, "ꯏꯅꯤꯡꯊꯧ ꯏꯕꯨꯡꯉꯣ, ꯑꯩ ꯏꯅꯤꯡꯊꯧ ꯇꯣꯂꯣꯡꯈꯣꯝꯕꯗ ꯃꯍꯥꯛꯅ ꯄꯥꯝꯂꯤꯕ ꯊꯕꯛ ꯑꯁꯦ ꯄꯥꯡꯊꯣꯛꯅꯅꯕꯒꯤꯗꯃꯛ ꯃꯇꯝ ꯈꯔ ꯄꯤꯕꯤꯌꯨ ꯍꯥꯏꯖꯒꯅꯤ꯫ ꯑꯗꯨꯒ ꯃꯥꯅ ꯍꯥꯏꯔꯤꯕ ꯋꯥꯐꯝ ꯑꯁꯤꯒꯤ ꯆꯞ ꯆꯥꯕ ꯄꯥꯎꯈꯨꯝꯗꯣ ꯄꯤꯖꯒꯅꯤ꯫" ꯒꯣꯄꯥꯜꯒꯤ ꯋꯥꯗꯨ ꯇꯥꯕꯗ ꯅꯤꯡꯊꯧ ꯄꯨꯟꯁꯤꯕꯗꯨ ꯌꯥꯝꯅ ꯅꯨꯡꯉꯥꯏꯖꯔꯝꯃꯤ꯫ ꯅꯤꯡꯊꯧ ꯄꯨꯟꯁꯤꯕꯅ ꯒꯣꯄꯥꯜꯗ ꯃꯍꯥꯛꯅ ꯍꯥꯏꯅꯤꯡꯂꯤꯕ, ꯇꯧꯅꯤꯡꯂꯤꯕ ꯄꯨꯝꯕꯗꯨ ꯆꯞ ꯆꯥꯅ ꯇꯧꯕ ꯍꯧꯔꯣ ꯍꯥꯏꯅ ꯁꯅꯥ ꯌꯥꯊꯪ ꯄꯤꯔꯛꯂꯝꯃꯤ꯫ ꯇꯁꯦꯡꯅ ꯅꯤꯡꯊꯧ ꯄꯨꯟꯁꯤꯕꯗꯨ ꯃꯥꯒꯤ ꯀꯣꯛꯊꯛꯇꯒꯤ ꯑꯆꯧꯕ ꯄꯣꯠꯂꯨꯝ ꯑꯃ ꯊꯥꯡꯊꯕꯒ ꯆꯞ ꯃꯥꯟꯅꯔꯝꯃꯤ꯫ ꯑꯗꯨꯅ ꯒꯣꯄꯥꯜꯅ ꯃꯅꯤꯡ ꯇꯧꯖꯔꯣ ꯍꯥꯏꯅ ꯇꯥꯛꯄꯤꯔꯝꯃꯤ꯫ ꯒꯣꯄꯥꯜꯁꯨ ꯅꯤꯡꯊꯧ ꯄꯨꯟꯁꯤꯕꯅ ꯌꯥꯕꯤꯕꯗꯨꯗ ꯅꯤꯡꯊꯧ ꯇꯣꯂꯣꯡꯈꯣꯝꯕꯒꯤ ꯃꯐꯝꯗ ꯃꯇꯝ ꯈꯔ ꯄꯤꯕꯤꯌꯨ ꯑꯃꯗꯤ ꯁꯦꯜ ꯑꯣꯏꯅ ꯂꯨꯄꯥ ꯂꯥꯈꯥ 10 ꯑꯃꯁꯨ ꯄꯤꯕꯤꯌꯨ ꯍꯥꯏꯅ ꯄꯥꯎꯊꯥꯡ ꯑꯣꯏꯅ ꯍꯥꯏꯖꯔꯝꯃꯤ꯫ ꯒꯣꯄꯥꯜꯅ ꯍꯥꯏꯖꯕꯗꯨ ꯅꯤꯡꯊꯧ ꯇꯣꯂꯣꯡꯈꯣꯝꯕꯅ ꯍꯔꯥꯎꯅ ꯌꯥꯕꯤꯔꯝꯃꯤ꯫ ꯒꯣꯄꯥꯜꯅ ꯍꯥꯏꯕ ꯂꯨꯄꯥ ꯂꯥꯈꯥ 10 ꯑꯗꯨ ꯅꯤꯡꯊꯧ ꯇꯣꯂꯣꯡꯈꯣꯝꯕꯅ ꯒꯣꯄꯥꯜꯒꯤ ꯃꯐꯝꯗ ꯁꯤꯟꯅꯔꯝꯃꯤ꯫ ꯑꯗꯨꯗꯁꯨ ꯅꯠꯇꯅ ꯃꯍꯥꯛꯄꯨ ꯅꯤꯡꯊꯧ ꯄꯨꯟꯁꯤꯕꯒꯤ ꯀꯣꯅꯨꯡꯗ ꯆꯍꯤ 1 ꯂꯩꯕꯒꯤ ꯑꯌꯥꯕꯁꯨ ꯄꯤꯔꯝꯃꯤ꯫ ꯒꯣꯄꯥꯜ ꯀꯣꯅꯨꯡꯗ ꯆꯥꯅꯤꯡꯕꯗ ꯆꯥ, ꯁꯦꯠꯅꯤꯡꯕꯗ ꯁꯦꯠ ꯇꯧꯗꯨꯅ ꯌꯥꯝ ꯅꯨꯡꯉꯥꯏꯅ ꯂꯦꯜꯂꯝꯃꯤ꯫ ꯃꯍꯥꯛꯅ ꯊꯕꯛ ꯆꯠꯄ ꯃꯇꯝꯗ ꯁꯥꯃꯨ ꯇꯣꯡꯅꯤꯡꯂꯦ ꯇꯣꯡꯒꯅꯤ, ꯁꯒꯣꯜ ꯇꯣꯡꯅꯤꯡꯂꯦ ꯇꯣꯡꯒꯅꯤ, ꯗꯣꯂꯥꯏ ꯇꯣꯡꯅꯤꯡꯂꯦ ꯇꯣꯡꯒꯅꯤ꯫ ꯑꯋꯥꯠꯄ ꯑꯃꯠꯇ ꯂꯩꯇꯅ ꯇꯧꯅꯤꯡꯕꯇ ꯇꯧꯗꯨꯅ ꯂꯩꯔꯝꯃꯤ꯫ ꯑꯁꯨꯝꯅ ꯑꯁꯨꯝ ꯂꯩꯔꯛꯄꯅ ꯆꯍꯤ 1ꯗꯨ ꯂꯣꯏꯁꯤꯜꯂꯛꯀꯗꯧꯔꯦ꯫ ꯒꯣꯄꯥꯜ ꯃꯈꯨꯠꯇ ꯁꯦꯟꯌꯦꯛ ꯃꯔꯤ ꯈꯛꯇ ꯄꯥꯏꯗꯨꯅ ꯇꯍꯥ ꯇꯍꯥ ꯅꯤꯡꯊꯧ ꯄꯨꯟꯁꯤꯕꯒꯤ ꯃꯅꯥꯛꯇ ꯂꯥꯛꯂꯝꯃꯤ꯫ ꯒꯣꯄꯥꯜ ꯅꯤꯡꯊꯧ ꯄꯨꯟꯁꯤꯕꯒꯤ ꯃꯈꯣꯡꯗ ꯇꯨꯔꯗꯨꯅ ꯃꯈꯨꯠꯇ ꯄꯥꯏꯔꯤꯕ ꯁꯦꯟꯌꯦꯛ ꯃꯔꯤ ꯈꯛꯇꯨ ꯅꯤꯡꯊꯧ ꯄꯨꯟꯁꯤꯕꯒꯤ ꯃꯐꯝꯗ ꯎꯠꯂꯝꯃꯤ꯫ ꯑꯗꯨꯒ ꯌꯥꯝꯅ ꯋꯥꯅ ꯑꯁꯨꯝꯅ ꯍꯥꯏꯔꯛꯏ, "ꯏꯅꯤꯡꯊꯧ ꯏꯕꯨꯡꯉꯣ, ꯅꯅꯥꯏ ꯑꯩꯅ ꯇꯧꯖꯔꯤꯕ ꯊꯕꯛ ꯑꯁꯦ ꯑꯁꯨꯛꯀꯤ ꯃꯇꯤꯛ ꯆꯥꯎꯈ꯭ꯔꯦ꯫ ꯑꯩꯅ ꯈꯟꯖꯔꯨꯕꯒ ꯌꯥꯝꯅ ꯂꯥꯞꯅꯔꯝꯈ꯭ꯔꯦ꯫ ꯊꯕꯛꯇꯤ ꯌꯥꯝꯅ ꯐꯖꯅ ꯆꯠꯊꯖꯔꯤ, ꯑꯗꯨꯕꯨ ꯂꯣꯏꯁꯤꯟꯕ ꯏꯌꯥ ꯌꯥꯗꯦ꯫ ꯑꯗꯨꯅ ꯊꯕꯛ ꯑꯁꯤ ꯃꯄꯨꯡ ꯐꯥꯅ ꯂꯣꯏꯁꯤꯟꯕ ꯉꯝꯅꯅꯕ ꯍꯥꯟꯅ ꯄꯤꯕꯤꯈꯤꯕꯒꯨꯝ ꯆꯍꯤ 1ꯒꯤ ꯃꯇꯝꯒ ꯂꯨꯄꯥ ꯂꯥꯈꯥ 10 ꯑꯃꯒ ꯍꯟꯅ ꯑꯝꯇ ꯄꯤꯅꯕꯤꯈꯣ꯫" ꯅꯤꯡꯊꯧ ꯄꯨꯟꯁꯤꯕꯗꯨ ꯒꯣꯄꯥꯜꯅ ꯍꯥꯏꯔꯤꯕꯗꯨ ꯇꯔꯥꯏ ꯇꯔꯥꯏꯅ ꯍꯦꯛ ꯌꯥꯊꯣꯛꯄ ꯉꯝꯂꯝꯗꯦ꯫ ꯑꯗꯨꯅ ꯑꯁꯨꯝꯅ ꯈꯨꯝꯂꯛꯏ, "ꯒꯣꯄꯥꯜ, ꯅꯍꯥꯛꯀꯤ ꯋꯥꯗꯨ ꯑꯩꯅ ꯍꯣꯏ ꯍꯥꯏꯕ ꯉꯝꯗꯦ꯫ ꯋꯥꯐꯝꯗꯣ ꯑꯩꯒꯤ ꯏꯇꯥꯎ ꯅꯤꯡꯊꯧ ꯇꯣꯂꯣꯡꯈꯣꯝꯕꯒ ꯇꯥꯟꯅꯈꯤꯒꯦ꯫ ꯃꯍꯥꯛꯅ ꯌꯥꯔꯛꯄ ꯂꯥꯏ ꯈꯨꯔꯨꯝꯃꯨ꯫" ꯑꯁꯤ ꯍꯥꯏꯗꯨꯅ ꯅꯤꯡꯊꯧ ꯄꯨꯟꯁꯤꯕꯅ ꯒꯣꯄꯥꯜꯗ ꯅꯤꯡꯊꯧ ꯇꯣꯂꯣꯡꯈꯣꯝꯕꯒꯤ ꯄꯥꯎꯈꯨꯝ ꯉꯥꯏꯈꯤꯁꯤ ꯍꯥꯏꯔꯝꯃꯤ꯫ ꯅꯤꯡꯊꯧ ꯄꯨꯟꯁꯤꯕꯅ ꯃꯥꯒꯤ ꯃꯔꯨꯞ ꯅꯤꯡꯊꯧ ꯇꯣꯂꯣꯡꯈꯣꯝꯕꯗ ꯒꯣꯄꯥꯜꯅ ꯍꯥꯏꯔꯤꯕ ꯋꯥꯐꯝꯗꯨ ꯃꯌꯦꯛ ꯁꯦꯡꯅ ꯄꯥꯎꯊꯥꯡ ꯄꯤꯗꯨꯅ ꯈꯪꯍꯜꯂꯝꯃꯤ꯫ ꯅꯤꯡꯊꯧ ꯇꯣꯂꯣꯡꯈꯣꯝꯕꯅꯁꯨ ꯋꯥꯐꯝꯗꯨ ꯇꯔꯥꯏꯅ ꯍꯦꯛ ꯌꯥꯕ ꯉꯝꯂꯝꯗꯦ꯫ ꯑꯗꯨꯕꯨ ꯌꯥꯝꯅ ꯃꯨꯟꯅ ꯈꯜꯂꯕ ꯃꯇꯨꯡꯗ ꯊꯕꯛ ꯑꯗꯨ ꯍꯧꯖꯤꯜꯂꯨꯔꯕꯅꯤꯅ ꯃꯗꯨ ꯂꯣꯏꯁꯤꯟꯅꯕꯒꯤꯗꯃꯛ ꯒꯣꯄꯥꯜꯅ ꯍꯥꯏꯔꯤꯕ ꯋꯥꯐꯝꯗꯨ ꯌꯥꯔꯛꯂꯝꯃꯤ꯫ ꯅꯤꯡꯊꯧ ꯇꯣꯂꯣꯡꯈꯣꯝꯕꯅ ꯒꯣꯄꯥꯜꯗ ꯃꯃꯥꯡꯗ ꯄꯤꯈꯤꯕꯒꯨꯝ ꯂꯨꯄꯥ ꯂꯥꯈꯥ 10 ꯑꯃꯒ ꯆꯍꯤ 1ꯒꯤ ꯃꯇꯝꯒ ꯑꯃꯨꯛ ꯍꯟꯅ ꯄꯤꯔꯛꯂꯝꯃꯤ꯫ ꯃꯗꯨꯗ ꯒꯣꯄꯥꯜꯒꯤ ꯃꯕꯨꯛꯅꯤꯡꯗ ꯌꯥꯝꯅ ꯅꯨꯡꯉꯥꯏꯕ ꯐꯥꯎꯔꯝꯃꯤ꯫ ꯃꯥꯒꯤ ꯄꯨꯛꯅꯤꯡꯗ ꯑꯁꯨꯝꯅ ꯈꯜꯂꯝꯃꯤ, "ꯁꯤꯗꯤ ꯌꯥꯝꯅ ꯅꯨꯡꯉꯥꯏꯔꯤꯖꯥꯠꯅꯤ ꯇꯧꯔꯤꯁꯤ꯫ ꯊꯕꯛ ꯁꯨꯛꯁꯨ ꯁꯨꯗꯅ ꯏꯅꯥꯛ ꯈꯨꯟꯕ ꯌꯥꯕ ꯊꯕꯛꯅꯤ꯫" ꯑꯁꯨꯝꯅ ꯒꯣꯄꯥꯜꯁꯨ ꯌꯥꯝꯅ ꯍꯔꯥꯎꯖꯔꯝꯃꯤ꯫ ꯒꯣꯄꯥꯜ ꯃꯃꯥꯡꯒꯤ ꯆꯍꯤꯗ ꯂꯦꯟꯈꯤꯕꯒꯨꯝ ꯑꯗꯨꯗꯒꯤ ꯑꯅꯤꯁꯨꯕ ꯆꯍꯤ ꯑꯗꯨꯗꯅ ꯑꯃꯨꯛꯀ ꯍꯦꯟꯅ ꯅꯨꯡꯉꯥꯏꯅ ꯂꯦꯟꯊꯣꯛꯂꯝꯃꯤ꯫ ꯃꯍꯥꯛꯀꯤ ꯃꯐꯝꯗ ꯑꯋꯥꯠꯄ ꯍꯥꯏꯕꯗꯨ ꯑꯃꯠꯇ ꯂꯩꯇꯅ ꯂꯦꯜꯂꯝꯃꯤ꯫ ꯑꯗꯨꯕꯨ ꯃꯉꯣꯟꯗ ꯁꯤꯟꯅꯔꯛꯂꯤꯕ ꯊꯕꯛ ꯑꯗꯨ ꯃꯇꯧ ꯀꯔꯝꯅ ꯄꯥꯡꯊꯣꯛꯁꯤꯒꯦ ꯍꯥꯏꯕꯗꯨꯃꯗꯤ ꯃꯍꯥꯛ ꯃꯇꯝ ꯄꯨꯝꯕꯗ ꯈꯟꯗꯨꯅꯇ ꯂꯩꯔꯝꯃꯤ꯫ ꯒꯣꯄꯥꯜ ꯃꯥꯒꯤ ꯄꯨꯛꯅꯤꯡꯗ, "ꯑꯩꯉꯣꯟꯗ ꯁꯤꯟꯅꯔꯛꯂꯤꯕ ꯊꯕꯛ ꯑꯁꯤꯕꯨ ꯃꯇꯧ ꯀꯔꯝꯅ ꯇꯧꯔꯒ ꯄꯥꯡꯒꯅꯤ? ꯎꯄꯥꯏ ꯑꯃ ꯅꯠꯇ꯭ꯔꯒ ꯑꯃ ꯇꯧꯔꯒ ꯄꯥꯡꯗꯕꯗꯤ ꯌꯥꯔꯣꯏ꯫ ꯑꯩꯅ ꯅꯤꯡꯊꯧ ꯇꯣꯂꯣꯡꯈꯣꯝꯕꯗꯒꯤ ꯂꯧꯔꯤꯕ ꯁꯦꯟꯐꯝꯁꯦ ꯑꯔꯥꯏꯕ ꯅꯠꯇꯦ꯫ ꯍꯦꯛ ꯄꯥꯡꯗꯕꯗ ꯑꯩꯒꯤ ꯊꯋꯥꯏ ꯍꯤꯡꯐꯝ ꯂꯩꯔꯣꯏꯗꯧꯔꯤꯕꯅꯤ꯫" ꯑꯁꯨꯝꯅ ꯒꯣꯄꯥꯜ ꯈꯟꯕ ꯌꯥꯕ ꯈꯜꯂꯝꯃꯤ, ꯑꯗꯨꯕꯨ ꯋꯥꯈꯜꯗꯤ ꯏꯊꯣꯛ ꯊꯣꯛꯂꯝꯗꯦ꯫ ꯃꯇꯝ ꯑꯁꯨꯝ ꯍꯧꯖꯤꯟꯈꯤꯕꯅ ꯍꯥꯏꯅ ꯍꯥꯏꯅ ꯆꯍꯤ 2 ꯃꯄꯨꯡ ꯐꯥꯖꯤꯜꯂꯛꯂꯦ꯫ ꯃꯇꯝ ꯑꯗꯨꯗ ꯒꯣꯄꯥꯜꯒꯤ ꯋꯥꯈꯜꯗ ꯑꯅꯧꯕ ꯋꯥꯈꯜ ꯑꯃ ꯂꯥꯛꯂꯝꯃꯤ꯫ ꯑꯅꯤꯁꯨꯕ ꯆꯍꯤ ꯑꯗꯨꯒꯤ ꯃꯄꯨꯡ ꯐꯥꯕ ꯍꯦꯛ ꯅꯣꯡꯉꯥꯟꯕꯒ ꯒꯣꯄꯥꯜꯅ ꯐꯖꯔꯕ ꯂꯪ ꯃꯄꯨꯜ ꯉꯥꯛꯇ ꯄꯤꯛ ꯊꯟꯅ ꯌꯥꯎꯕ ꯁꯟꯒꯥꯔꯤ 15ꯈꯛ ꯄꯨꯗꯨꯅ ꯅꯤꯡꯊꯧ ꯇꯣꯂꯣꯡꯈꯣꯝꯕꯒꯤ ꯀꯣꯅꯨꯡ ꯇꯝꯅ ꯆꯠꯂꯝꯃꯤ꯫ ꯁꯟꯒꯥꯔꯤ ꯇꯔꯦꯠ ꯑꯃꯗ ꯌꯥꯎꯔꯤꯕ ꯂꯪ ꯃꯄꯨꯜ ꯃꯄꯨꯜ ꯌꯦꯠ ꯌꯦꯠꯁꯤꯟꯅꯗꯨꯅ ꯁꯝꯅꯍꯜꯂꯝꯃꯤ, ꯑꯗꯨꯒ ꯑꯇꯣꯞꯄ ꯁꯟꯒꯥꯔꯤ ꯅꯤꯄꯥꯜ ꯑꯗꯨꯗꯒꯤꯁꯨ ꯍꯥꯏꯔꯤꯕ ꯑꯁꯤꯒꯨꯝꯅ ꯌꯦꯠ ꯌꯦꯠꯁꯤꯟꯅꯗꯨꯅ ꯁꯝꯅꯍꯜꯂꯝꯃꯤ꯫ ꯁꯟꯒꯥꯔꯤꯁꯤꯡ ꯑꯗꯨ ꯒꯣꯄꯥꯜ ꯃꯁꯥꯃꯛꯅ ꯄꯔꯦꯡ ꯁꯥꯅ ꯆꯤꯡꯗꯨꯅ ꯌꯥꯝꯅ ꯋꯥꯅ ꯄꯨꯔꯛꯂꯝꯃꯤ꯫ ꯑꯗꯨꯒ ꯃꯁꯥ ꯅꯣꯏ ꯄꯦꯜꯂꯕ ꯌꯥꯎ ꯃꯉꯥꯈꯛꯁꯨ ꯄꯨꯔꯛꯂꯝꯃꯤ꯫ ꯃꯃꯩꯊꯪꯗ ꯒꯣꯄꯥꯜ ꯃꯍꯥꯛꯅ ꯄꯨꯔꯛꯂꯤꯕ ꯃꯌꯥꯝꯗꯨ ꯅꯤꯡꯊꯧ ꯇꯣꯂꯣꯡꯈꯣꯝꯕꯒꯤ ꯃꯃꯥꯡꯗ ꯊꯝꯂꯝꯃꯤ꯫ ꯑꯗꯨꯒ ꯈꯨꯔꯨꯝꯗꯨꯅ ꯍꯥꯏꯔꯛꯏ, "ꯏꯀꯥꯏ ꯈꯨꯝꯅꯖꯔꯕ ꯏꯅꯤꯡꯊꯧ ꯏꯕꯨꯡꯉꯣ, ꯑꯗꯣꯝꯒꯤ ꯌꯥꯊꯪ ꯃꯇꯨꯡ ꯏꯟꯅ ꯅꯅꯥꯏ ꯑꯩꯅ ꯊꯕꯛ ꯑꯃꯠꯇ ꯆꯤꯊꯗꯅ ꯄꯥꯡꯊꯣꯛꯆꯔꯦ꯫" ꯒꯣꯄꯥꯜꯒꯤ ꯋꯥꯗꯨ ꯇꯥꯕꯗ ꯅꯤꯡꯊꯧ ꯇꯣꯂꯣꯡꯈꯣꯝꯕꯗꯨ ꯄꯦꯜꯂꯝꯃꯤ꯫ ꯑꯗꯨꯅ ꯅꯤꯡꯊꯧ ꯇꯣꯂꯣꯡꯈꯣꯝꯕꯅ ꯒꯣꯄꯥꯜꯕꯨ ꯇꯔꯥꯝꯅ ꯑꯣꯛꯂꯝꯃꯤ, ꯑꯗꯨꯒ ꯑꯁꯨꯝꯅ ꯍꯥꯏꯔꯛꯏ, "ꯒꯣꯄꯥꯜ, ꯍꯥꯏꯌꯨ, ꯅꯪꯅ ꯊꯕꯛꯇꯣ ꯃꯇꯧ ꯀꯔꯝꯅ ꯄꯥꯡꯕ? ꯍꯥꯏꯌꯨ ꯇꯥꯁꯤ꯫" ꯒꯣꯄꯥꯜ ꯅꯤꯡꯊꯧ ꯇꯣꯂꯣꯡꯈꯣꯝꯕꯒꯤ ꯋꯥꯗꯨ ꯇꯥꯕꯗ ꯈꯨꯔꯨ ꯈꯨꯗꯛ ꯀꯨꯜꯂꯒ ꯈꯨꯔꯨꯝꯃꯤ, ꯑꯗꯨꯒ ꯑꯁꯨꯝꯅ ꯍꯥꯏꯔꯛꯏ, "ꯏꯅꯤꯡꯊꯧ ꯏꯕꯨꯡꯉꯣ, ꯑꯗꯣꯝꯅ ꯃꯥꯂꯦꯝ ꯇꯥꯏꯕꯪꯄꯥꯜ ꯑꯁꯦ ꯀꯗꯥꯏꯗꯒꯤ ꯍꯧꯔꯒ ꯀꯗꯥꯏꯋꯥꯏꯗ ꯂꯣꯏꯁꯤꯟꯕꯒꯦ ꯑꯃꯗꯤ ꯃꯥꯏꯀꯩ ꯑꯃꯗꯒꯤ ꯃꯥꯏꯀꯩ ꯑꯃ ꯐꯥꯎꯕꯒꯤ ꯃꯁꯤꯒꯤ ꯑꯄꯥꯛꯄ ꯀꯌꯥꯅꯣ ꯈꯪꯕ ꯄꯥꯝꯃꯤ ꯍꯥꯏꯅ ꯇꯥꯛꯄꯤꯔꯛꯈꯤꯕꯗꯣ ꯅꯅꯥꯏ ꯈꯪꯖꯔꯦ꯫ ꯑꯇꯤꯌꯥꯗ ꯊꯣꯛꯂꯤꯕ ꯊꯋꯥꯟꯃꯤꯆꯥꯛꯁꯤꯡꯒꯤ ꯃꯁꯤꯡꯁꯨ ꯈꯪꯗꯣꯛꯄ ꯄꯥꯝꯃꯤ ꯍꯥꯏꯕꯤꯈꯤꯕꯗꯨꯁꯨ ꯅꯅꯥꯏ ꯈꯪꯖꯔꯦ꯫ ꯒꯣꯄꯥꯜꯒꯤ ꯋꯥꯗꯨ ꯇꯥꯕꯗ ꯅꯤꯡꯊꯧ ꯗꯣꯂꯣꯡꯈꯣꯝꯕꯗꯨ ꯌꯥꯝꯅ ꯅꯨꯡꯉꯥꯏꯖꯔꯝꯃꯤ꯫ ꯑꯗꯨꯅ ꯃꯥꯏꯊꯣꯡ ꯃꯀꯥ ꯂꯥꯝꯅ ꯒꯣꯄꯥꯜꯗ ꯑꯣꯟꯁꯤꯜꯂꯒ ꯑꯁꯨꯝꯅ ꯍꯪꯂꯛꯂꯝꯃꯤ, "ꯀꯗꯥꯏ? ꯑꯁꯦꯡꯕ ꯃꯁꯤꯡꯗꯣ ꯍꯥꯏꯔꯣ꯫" ꯅꯤꯡꯊꯧ ꯗꯣꯂꯣꯡꯈꯣꯝꯕꯒꯤ ꯋꯥꯗꯨ ꯇꯥꯕꯗ ꯒꯣꯄꯥꯜꯅ ꯉꯛꯅ, "ꯃꯁꯤꯡ ꯍꯥꯏꯕꯤꯕ? ꯀꯔꯤꯅꯣ ꯒꯣꯄꯥꯜ? ꯑꯩꯅ ꯍꯥꯏꯈꯤꯕꯗꯣ ꯅꯍꯥꯛꯅ ꯄꯥꯡꯊꯣꯛꯂꯦ ꯍꯥꯏꯈꯤꯕꯗꯥꯏꯅꯦ?" ꯅꯤꯡꯊꯧ ꯗꯣꯂꯣꯡꯈꯣꯝꯕꯒꯤ ꯋꯥꯗꯨ ꯇꯥꯕꯗ ꯒꯣꯄꯥꯜꯅ ꯇꯞꯅ, "ꯏꯅꯤꯡꯊꯧ ꯏꯕꯨꯡꯉꯣ, ꯑꯗꯣꯝꯅ ꯇꯥꯛꯄꯤꯈꯤꯕꯗꯤ ꯃꯁꯤꯡ ꯊꯤꯔꯛꯎ ꯍꯥꯏꯕꯗꯤ ꯄꯟꯕꯤꯈꯤꯗꯦ꯫ ꯑꯗꯣꯝꯅ ꯄꯟꯕꯤꯈꯤꯕꯗꯤ ꯃꯥꯂꯦꯝ ꯇꯥꯏꯕꯪꯄꯥꯜ ꯑꯁꯤ ꯀꯌꯥꯝ ꯌꯥꯝꯅ ꯄꯥꯛ ꯆꯥꯎꯕꯒꯦ ꯈꯪꯕ ꯄꯥꯝꯃꯤ ꯍꯥꯏꯕꯗꯣ ꯃꯗꯨ ꯈꯛꯇꯅꯤ꯫ ꯃꯁꯤꯒꯤ ꯄꯥꯛ ꯆꯥꯎꯕꯗꯣ ꯑꯩꯅ ꯄꯨꯖꯔꯛꯂꯤꯕ ꯁꯟꯒꯥꯔꯤ 15ꯁꯤ ꯌꯥꯎꯔꯤꯕ ꯂꯁꯤꯡ ꯑꯁꯤꯅꯤ꯫" ꯑꯁꯤ ꯍꯥꯏꯗꯨꯅ ꯁꯟꯒꯥꯔꯤ ꯇꯔꯦꯠꯈꯛ ꯍꯥꯟꯅ ꯅꯤꯡꯊꯧ ꯗꯣꯂꯣꯡꯈꯣꯝꯕꯗ ꯎꯠꯂꯝꯃꯤ꯫ ꯑꯗꯨꯒ ꯁꯟꯒꯥꯔꯤꯗꯨꯗ ꯌꯥꯎꯔꯤꯕ ꯂꯪ ꯑꯗꯨꯅ ꯃꯥꯂꯦꯝ ꯇꯥꯏꯕꯪꯄꯥꯜ ꯑꯁꯤꯒꯤ ꯃꯥꯏꯀꯩ ꯑꯃꯗꯒꯤ ꯑꯃ ꯐꯥꯎꯕꯒꯤ ꯑꯄꯥꯛꯄ ꯂꯪꯅꯤ ꯍꯥꯏꯔꯝꯃꯤ꯫ ꯑꯗꯨꯒ ꯑꯃꯨꯛ ꯁꯟꯒꯥꯔꯤ ꯅꯤꯄꯥꯜ ꯑꯃ ꯑꯃꯨꯛ ꯎꯠꯂꯝꯃꯤ꯫ ꯑꯗꯨꯒ ꯁꯟꯒꯥꯔꯤ ꯅꯤꯄꯥꯜ ꯑꯗꯨ ꯌꯥꯎꯔꯤꯕ ꯂꯪ ꯑꯗꯨꯅ ꯃꯥꯂꯦꯝ ꯇꯥꯏꯕꯪꯄꯥꯜ ꯑꯁꯤꯒꯤ ꯍꯧꯕꯗꯒꯤ ꯂꯣꯏꯕ ꯐꯥꯎꯕꯒꯤ ꯑꯁꯥꯡꯕ ꯂꯪꯅꯤ ꯍꯥꯏꯔꯝꯃꯤ꯫ ꯅꯤꯡꯊꯧ ꯗꯣꯂꯣꯡꯈꯣꯝꯕ ꯒꯣꯄꯥꯜꯗ ꯉꯥꯏꯍꯥꯛ ꯃꯨꯟꯅ ꯌꯦꯡꯂꯒ ꯑꯁꯨꯝꯅ ꯃꯈꯥ ꯇꯥꯔꯛꯂꯝꯃꯤ, "ꯊꯋꯥꯟꯃꯤꯆꯥꯛꯀꯤ ꯃꯁꯤꯡꯗꯤ?" ꯅꯤꯡꯊꯧ ꯗꯣꯂꯣꯡꯈꯣꯝꯕꯒꯤ ꯋꯥꯗꯨ ꯇꯥꯕꯗ ꯒꯣꯄꯥꯜꯅ ꯇꯞꯅ, "ꯏꯅꯤꯡꯊꯧ ꯏꯕꯨꯡꯉꯣ, ꯃꯗꯨ ꯄꯨꯝꯅꯃꯛꯁꯨ ꯅꯅꯥꯏ ꯈꯪꯖꯔꯦ꯫ ꯃꯥꯡꯗ ꯂꯩꯔꯤꯕ ꯌꯥꯎ ꯃꯉꯥ ꯑꯁꯤꯒꯤ ꯃꯇꯨ ꯄꯨꯝꯅꯃꯛ ꯑꯁꯤꯒ ꯊꯋꯥꯟꯃꯤꯆꯥꯛꯁꯤꯡꯒꯤ ꯃꯁꯤꯡꯒ ꯃꯥꯟꯅꯔꯕꯅꯤ꯫" ꯑꯁꯤ ꯍꯥꯏꯅ ꯈꯨꯝꯂꯝꯃꯤ꯫ ꯅꯤꯡꯊꯧ ꯗꯣꯂꯣꯡꯈꯣꯝꯕꯗꯨ ꯒꯣꯄꯥꯜꯒꯤ ꯄꯥꯎꯈꯨꯝꯗꯨ ꯇꯥꯕꯗ ꯃꯩ ꯍꯧꯅ ꯁꯥꯎꯔꯝꯃꯤ꯫ ꯑꯗꯨꯅ ꯈꯣꯟ ꯀꯜꯂꯞꯅ, "ꯃꯗꯨ ꯑꯣꯏꯊꯣꯛꯇꯕꯅꯤ꯫ ꯑꯩꯅ ꯂꯪꯁꯤꯡ ꯑꯁꯤꯕꯨ ꯇꯤꯡꯊꯣꯛꯇꯨꯅ ꯑꯣꯟꯕ, ꯑꯗꯨꯒ ꯌꯥꯎ ꯃꯉꯥ ꯑꯁꯤꯒꯤ ꯃꯇꯨ ꯄꯨꯝꯅꯃꯛꯄꯨ ꯃꯁꯤꯡ ꯊꯤꯗꯨꯅ ꯂꯩꯕ ꯉꯝꯂꯣꯏ꯫" ꯑꯁꯤ ꯍꯥꯏꯗꯨꯅ ꯒꯣꯄꯥꯜꯗ ꯁꯥꯎꯅ ꯌꯦꯡꯂꯛꯂꯝꯃꯤ꯫ ꯒꯣꯄꯥꯜ ꯋꯥ ꯑꯃꯇ ꯉꯥꯡꯗ ꯇꯨꯃꯤꯟꯅ ꯃꯀꯣꯛ ꯅꯣꯟꯅ ꯂꯦꯞꯇꯨꯅ ꯂꯩꯔꯝꯃꯤ꯫ ꯅꯤꯡꯊꯧ ꯗꯣꯂꯣꯡꯈꯣꯝꯕꯗꯨ ꯉꯥꯏꯍꯥꯛ ꯈꯜꯂꯕ ꯇꯨꯡꯗ ꯋꯥꯈꯜ ꯂꯥꯛꯂꯝꯃꯤ꯫ ꯉꯥꯏꯍꯥꯛ ꯋꯥꯈꯜ ꯇꯧꯔꯒ ꯒꯣꯄꯥꯜꯗ ꯃꯨꯟꯅ ꯌꯦꯡꯂꯒ ꯑꯁꯨꯝꯅ ꯍꯥꯏꯔꯛꯏ, "ꯐꯔꯦ ꯒꯣꯄꯥꯜ, ꯅꯪ ꯑꯩ ꯌꯥꯅꯈꯤꯕꯒꯤ ꯃꯇꯨꯡ ꯏꯟꯅ ꯅꯪꯅ ꯊꯕꯛ ꯑꯁꯦ ꯃꯇꯝ ꯆꯥꯅ ꯄꯥꯡꯊꯣꯛꯂꯕꯅꯤꯅ ꯑꯩꯅ ꯅꯪꯉꯣꯟꯗ ꯃꯅꯥ ꯑꯃꯗꯤ ꯄꯤꯒꯅꯤ꯫" ꯑꯁꯤ ꯍꯥꯏꯗꯨꯅ ꯅꯤꯡꯊꯧ ꯗꯣꯂꯣꯡꯈꯣꯝꯕꯅ ꯂꯨꯄꯥ ꯂꯥꯈꯥ 10 ꯑꯃꯒ ꯑꯃꯨꯛ ꯒꯣꯄꯥꯜꯗ ꯃꯅꯥ ꯑꯣꯏꯅ ꯄꯤꯔꯝꯃꯤ꯫ ꯒꯣꯄꯥꯜ ꯂꯨꯄꯥ ꯂꯥꯈꯥ 10ꯗꯨ ꯂꯧꯔꯒ ꯃꯌꯨꯝꯗ ꯍꯟꯈꯤꯔꯝꯃꯤ꯫ ꯂꯧꯁꯤꯡꯒꯤ ꯄꯥꯝꯕꯩꯅ ꯃꯍꯥꯛ ꯍꯥꯟꯅꯒꯤ ꯃꯇꯧꯒꯨꯝ ꯅꯨꯡꯉꯥꯏꯅ ꯂꯩꯔꯝꯃꯤ꯫ ꯃꯁꯤꯒꯤ ꯇꯨꯡꯗꯒꯤ ꯃꯍꯥꯛ ꯀꯣꯅꯨꯡ ꯀꯥꯕ ꯇꯣꯛꯂꯝꯃꯤ꯫ ꯅꯤꯡꯊꯧ ꯄꯨꯟꯁꯤꯕꯁꯨ ꯒꯣꯄꯥꯜꯅ ꯃꯍꯥꯛꯅ ꯄꯥꯡꯕ ꯉꯝꯂꯣꯏꯗꯕ ꯁꯤꯟꯊꯥ ꯑꯃ ꯄꯥꯡꯕꯤꯔꯦ ꯈꯟꯗꯨꯅ ꯒꯣꯄꯥꯜꯅ ꯇꯧꯅꯤꯡꯕ ꯃꯅꯤꯡ ꯇꯧꯖꯔꯁꯅꯨ ꯍꯥꯏꯅ ꯈꯜꯂꯝꯃꯤ꯫ ꯑꯗꯨꯅ ꯒꯣꯄꯥꯜ ꯀꯣꯅꯨꯡ ꯀꯥꯔꯛꯇꯕꯗ ꯀꯔꯤꯁꯨ ꯍꯥꯏꯔꯝꯗꯦ꯫ ꯑꯁꯨꯝꯅ ꯃꯇꯝ ꯈꯔ ꯍꯧꯈ꯭ꯔꯦ꯫ ꯅꯣꯡꯃꯒꯤ ꯅꯨꯃꯤꯠꯇ ꯅꯤꯡꯊꯧ ꯄꯨꯟꯁꯤꯕꯒꯤ ꯅꯧꯔꯤꯕꯤ, ꯆꯍꯤ 10ꯃꯨꯛꯇ ꯉꯥꯏꯔꯤꯕꯤ ꯃꯆꯥꯅꯨꯄꯤ ꯇꯝꯐꯥꯁꯅꯥꯗꯨ ꯑꯅꯥ ꯂꯥꯏꯑꯣꯡ ꯈꯪꯗꯅ ꯅꯥꯕ ꯍꯧꯔꯛꯂꯝꯃꯤ꯫ ꯑꯃꯠꯇ ꯄꯣꯛꯆꯕꯤ ꯃꯆꯥꯅꯨꯄꯤꯅ ꯑꯗꯨꯝꯅ ꯑꯅꯥ ꯂꯥꯏꯑꯣꯡ ꯈꯪꯗꯅ ꯅꯥꯕꯗꯨ ꯎꯔꯒ ꯅꯤꯡꯊꯧ ꯄꯨꯟꯁꯤꯕꯗꯨ ꯇꯧꯐꯝ ꯈꯪꯂꯝꯗꯦ꯫ ꯃꯅꯥꯏ ꯃꯁꯦꯟ ꯈꯔꯗ ꯀꯣꯅꯨꯡꯒꯤ ꯃꯥꯏꯕ ꯂꯨꯆꯤꯡꯕ ꯑꯣꯏꯅ ꯂꯩꯔꯤꯕ ꯂꯨꯈꯣꯏꯕꯨ ꯊꯨꯅ ꯀꯧꯔꯨꯆꯣ ꯍꯥꯏꯅ ꯊꯧꯗꯥꯔꯝꯃꯤ꯫ ꯅꯤꯡꯊꯧꯒꯤ ꯌꯥꯊꯪ ꯐꯪꯂꯕꯗ ꯃꯅꯥꯏ ꯈꯔꯅ ꯃꯥꯏꯕ ꯂꯨꯈꯣꯏꯕꯨ ꯀꯧꯕ ꯆꯠꯈꯤꯔꯝꯃꯤ꯫ ꯃꯥꯏꯕ ꯂꯨꯈꯣꯏꯁꯨ ꯄꯟꯊꯗꯅ ꯃꯖꯥꯏꯕꯦꯝꯃ ꯇꯝꯐꯥꯁꯅꯥꯒꯤ ꯃꯅꯥꯛꯇ ꯊꯨꯅ ꯂꯥꯛꯂꯝꯃꯤ꯫ ꯑꯗꯨꯒ ꯃꯥꯏꯕ ꯂꯨꯈꯣꯏꯅ ꯃꯖꯥꯏꯕꯦꯝꯃꯒꯤ ꯈꯨꯗꯥꯡ ꯃꯤꯍꯨꯜꯗꯨ ꯄꯥꯏꯗꯨꯅ ꯌꯦꯡꯂꯝꯃꯤ꯫ ꯑꯗꯨ ꯅꯠꯇꯅ ꯃꯥꯏꯕ ꯂꯨꯈꯣꯏꯅ ꯃꯖꯥꯏꯕꯦꯝꯃ ꯇꯝꯐꯥꯁꯅꯥꯒꯤ ꯃꯁꯥ ꯄꯨꯝꯕꯗꯨ ꯀꯨꯞꯅ ꯌꯦꯡꯂꯝꯃꯤ꯫ ꯃꯥꯏꯕ ꯂꯨꯈꯣꯏꯅ ꯃꯖꯥꯏꯕꯦꯝꯃ ꯑꯗꯨꯕꯨ ꯀꯨꯞꯅ ꯌꯦꯡꯂꯕ ꯇꯨꯡꯗ ꯇꯞꯅ ꯅꯤꯡꯊꯧ ꯄꯨꯟꯁꯤꯕꯅ ꯂꯩꯔꯤꯕ ꯀꯥꯗꯨ ꯇꯝꯅ ꯆꯠꯈꯤꯔꯝꯃꯤ꯫ ꯑꯗꯨꯒ ꯅꯤꯡꯊꯧ ꯄꯨꯟꯁꯤꯕꯒꯤ ꯃꯐꯝꯗ ꯑꯁꯨꯝꯅ ꯍꯥꯏꯔꯛꯏ, "ꯏꯅꯤꯡꯊꯧ ꯏꯕꯨꯡꯉꯣ, ꯃꯖꯥꯏꯕꯦꯝꯃꯒꯤꯁꯤ ꯋꯥꯈꯜꯒꯤ ꯑꯣꯏꯒꯗꯕ ꯃꯥꯜꯂꯤ꯫ ꯑꯇꯩ ꯊꯣꯏꯗꯣꯛꯄ ꯑꯅꯥꯕꯗꯤ ꯂꯩꯇꯦ꯫ ꯏꯅꯤꯡꯊꯧꯅ ꯃꯖꯥꯏꯕꯦꯝꯃꯗ, ꯃꯖꯥꯏꯕꯦꯝꯃꯅ ꯑꯄꯥꯝꯕ ꯀꯔꯤ ꯂꯩꯕꯒꯦ ꯍꯥꯏꯕꯗꯣ ꯑꯃꯨꯛꯇ ꯍꯥꯟꯅ ꯍꯪꯗꯣꯛꯄꯤꯌꯨ꯫" ꯅꯤꯡꯊꯧ ꯄꯨꯟꯁꯤꯕ ꯃꯥꯏꯕ ꯂꯨꯈꯣꯏꯒꯤ ꯋꯥꯗꯨ ꯇꯥꯕꯗ ꯄꯟꯊꯗꯅ ꯃꯆꯥꯅꯨꯄꯤꯒꯤ ꯃꯅꯥꯛꯇ ꯆꯠꯈꯤꯔꯝꯃꯤ꯫ ꯑꯗꯨꯒ ꯃꯆꯥꯅꯨꯄꯤꯗ ꯃꯍꯥꯛꯅ ꯄꯥꯝꯕ ꯑꯃ ꯍꯥꯏꯌꯨ ꯍꯥꯏꯅ ꯃꯍꯥꯛꯅ ꯁꯣꯏꯗꯅ ꯄꯤꯒꯅꯤ ꯍꯥꯏꯔꯝꯃꯤ꯫ ꯃꯄꯥꯕꯨꯡꯒꯤ ꯋꯥꯗꯨ ꯇꯥꯕꯗ ꯄꯤꯛꯂꯤꯕꯤ ꯃꯖꯥꯏꯕꯦꯝꯃ ꯇꯝꯐꯥꯁꯅꯥꯅ ꯑꯁꯨꯝꯅ ꯍꯥꯏꯔꯛꯏ, "ꯏꯄꯥ ꯏꯕꯨꯡꯉꯣ, ꯅꯃꯣꯝꯅ ꯄꯥꯝꯖꯕ ꯑꯃꯇꯪꯗꯤ ꯂꯩꯖꯩ꯫ ꯃꯗꯨꯗꯤ ꯑꯇꯩ ꯀꯔꯤꯁꯨ ꯅꯠꯇꯦ, ꯑꯇꯤꯌꯥꯗ ꯊꯣꯛꯂꯤꯕ ꯊꯥ ꯑꯁꯤꯕꯨꯅꯤ꯫ ꯃꯁꯤꯕꯨ ꯏꯄꯥ ꯏꯕꯨꯡꯉꯣꯅ ꯅꯃꯣꯝꯗ ꯄꯤꯕꯤꯔꯕꯗꯤ ꯅꯃꯣꯝꯒꯤ ꯑꯅꯥꯕꯁꯦ ꯁꯣꯏꯗꯅ ꯐꯒꯅꯤ꯫" ꯅꯤꯡꯊꯧ ꯄꯨꯟꯁꯤꯕꯗꯨ ꯃꯆꯥꯅꯨꯄꯤꯒꯤ ꯋꯥꯗꯨ ꯇꯥꯕꯗ ꯍꯨꯃꯥꯡ ꯑꯅꯞꯄꯤ ꯀꯥꯡꯂꯝꯃꯤ꯫ ꯑꯗꯨꯕꯨ ꯃꯆꯥꯅꯨꯄꯤꯗꯗꯤ ꯁꯣꯏꯗꯅ ꯄꯤꯒꯅꯤ ꯍꯥꯏꯔꯝꯂꯒ ꯃꯆꯥꯅꯨꯄꯤꯒꯤ ꯀꯥꯗꯒꯤ ꯊꯣꯛꯂꯛꯂꯝꯃꯤ꯫ ꯅꯤꯡꯊꯧ ꯄꯨꯟꯁꯤꯕ ꯋꯥꯈꯜ ꯈꯟꯐꯝ ꯈꯪꯗ ꯃꯥꯒꯤ ꯀꯥꯗ ꯂꯥꯛꯂꯝꯃꯤ꯫ ꯅꯤꯡꯊꯧ ꯄꯨꯟꯁꯤꯕ ꯇꯨꯃꯤꯟ ꯂꯩꯁꯤꯟꯕꯗꯤ ꯑꯣꯏꯕ ꯌꯥꯔꯣꯏ ꯈꯜꯂꯗꯨꯅ ꯃꯅꯥꯏ ꯑꯃꯗ ꯐꯝꯅꯥꯏ ꯄꯨꯔꯦꯜ ꯈꯣꯏꯗꯨꯝꯗꯨ ꯂꯥꯛꯇꯕ ꯌꯥꯗꯦ ꯍꯥꯏꯔꯨꯆꯣ ꯍꯥꯏꯅ ꯌꯥꯊꯪ ꯄꯤꯔꯝꯃꯤ꯫ ꯃꯅꯥꯏ ꯑꯗꯨꯁꯨ ꯅꯤꯡꯊꯧꯒꯤ ꯌꯥꯊꯪ ꯐꯪꯕꯗ ꯊꯨꯅ ꯈꯣꯏꯗꯨꯝ ꯀꯧꯕ ꯆꯦꯟꯈꯤꯔꯝꯃꯤ꯫ ꯐꯝꯅꯥꯏ ꯄꯨꯔꯦꯜ ꯈꯣꯏꯗꯨꯝꯗꯨ ꯌꯦꯡꯕꯗ ꯌꯥꯝꯅ ꯅꯣꯏꯅ ꯎꯏ꯫ ꯃꯗꯨꯃꯛꯅ ꯃꯥꯁꯤ ꯌꯥꯝꯅ ꯌꯦꯡꯕꯗ ꯂꯧꯁꯤꯡ ꯌꯥꯝꯅ ꯂꯩꯕ ꯃꯥꯜꯂꯤ꯫ ꯈꯣꯏꯗꯨꯝ ꯇꯍꯥ ꯇꯍꯥ ꯂꯥꯛꯂꯒ ꯅꯤꯡꯊꯧꯒꯤ ꯃꯃꯥꯡꯗ ꯈꯨꯔꯨ ꯈꯨꯗꯛ ꯀꯨꯜꯂꯒ ꯈꯨꯔꯝꯃꯤ꯫ ꯅꯤꯡꯊꯧ ꯄꯨꯟꯁꯤꯕ ꯐꯝꯅꯥꯏ ꯄꯨꯔꯦꯜ ꯈꯣꯏꯗꯨꯝ ꯎꯕꯗ ꯑꯁꯨꯝꯅ ꯍꯥꯏꯔꯛꯏ, "ꯏꯌꯥꯝꯕ, ꯑꯩ ꯍꯧꯖꯤꯛꯃꯛ ꯑꯇꯤꯌꯥꯗ ꯊꯣꯛꯂꯤꯕ ꯊꯥꯁꯤ ꯄꯥꯝꯃꯤ꯫ ꯑꯗꯨ ꯅꯠꯇ꯭ꯔꯕꯗꯤ ꯑꯩꯒꯤ ꯅꯥꯏꯇꯣꯝ ꯄꯣꯛꯄꯤ ꯏꯆꯥ ꯁꯅꯥꯒꯤ ꯑꯅꯥꯕ ꯐꯕ ꯉꯝꯂꯔꯣꯏ꯫" ꯅꯤꯡꯊꯧꯒꯤ ꯋꯥꯗꯨ ꯇꯥꯕꯗ ꯐꯝꯅꯥꯏ ꯄꯨꯔꯦꯜ ꯈꯣꯏꯗꯨꯝꯗꯨ ꯃꯀꯣꯛ ꯑꯔꯪꯕ ꯂꯋꯥꯏꯗꯨ ꯍꯨꯃꯥꯡ ꯑꯅꯞꯄꯤ ꯀꯥꯡꯂꯝꯃꯤ꯫ ꯈꯣꯏꯗꯨꯝ ꯃꯀꯣꯛ ꯂꯋꯥꯏꯗ ꯍꯨꯃꯥꯡ ꯑꯅꯞꯄꯤ ꯀꯥꯡꯂꯤꯗꯨ ꯃꯈꯨꯠꯅ ꯐꯤ ꯃꯆꯥ ꯑꯃ ꯄꯥꯏꯔꯒ ꯇꯞꯅ ꯇꯩꯊꯣꯛꯂꯝꯃꯤ, ꯑꯗꯨꯒ ꯁꯣꯔ ꯁꯥꯡꯅ ꯍꯣꯟꯗꯣꯛꯂꯒ ꯇꯞꯅ ꯁꯨꯝꯅ ꯍꯥꯏꯔꯛꯏ, "ꯏꯅꯤꯡꯊꯧ ꯏꯕꯨꯡꯉꯣ, ꯏꯅꯤꯡꯊꯧ ꯏꯕꯨꯡꯉꯣꯅ ꯑꯄꯥꯝꯕ ꯈꯨꯗꯤꯡ ꯅꯅꯥꯏꯅ ꯄꯤꯖꯈꯤꯕ ꯉꯥꯛꯇꯅꯤ꯫ ꯏꯅꯤꯡꯊꯧꯅ ꯁꯤꯃ ꯄꯥꯝꯃꯤ ꯍꯥꯏꯕꯗ ꯅꯅꯥꯏꯅ ꯎꯄꯥꯏ ꯑꯃ ꯅꯠꯇ꯭ꯔꯒ ꯑꯃ ꯇꯧꯔꯒ ꯏꯅꯤꯡꯊꯧꯒꯤ ꯑꯄꯥꯝꯕ ꯈꯨꯗꯤꯡ ꯄꯤꯈꯤꯕꯅꯤ꯫ ꯑꯗꯨꯕꯨ ꯏꯅꯤꯡꯊꯧ ꯏꯕꯨꯡꯉꯣ, ꯑꯗꯨꯃꯗꯤ ꯅꯅꯥꯏꯅ ꯄꯤꯕ ꯉꯝꯖꯔꯣꯏ꯫" ꯈꯣꯏꯗꯨꯝꯒꯤ ꯋꯥꯗꯨ ꯇꯥꯕꯗ ꯅꯤꯡꯊꯧ ꯄꯨꯟꯁꯤꯕ ꯁꯥꯎꯅ, "ꯀꯔꯤꯒꯤ ꯉꯝꯂꯣꯏꯗꯧꯔꯤꯕ? ꯃꯔꯝꯗꯣ ꯍꯥꯏꯌꯨ ꯇꯥꯁꯤ꯫" ꯅꯤꯡꯊꯧꯒꯤ ꯋꯥꯗꯨ ꯇꯥꯕꯗ ꯈꯣꯏꯗꯨꯝꯅ, "ꯏꯅꯤꯡꯊꯧ ꯏꯕꯨꯡꯉꯣ, ꯑꯇꯤꯌꯥꯗ ꯊꯣꯛꯂꯤꯕ ꯊꯥ ꯑꯁꯤꯗꯤ ꯂꯥꯈꯥ ꯂꯤꯁꯤꯡ ꯂꯤꯁꯤꯡ ꯂꯥꯞꯅꯈ꯭ꯔꯦ꯫ ꯑꯗꯨꯒꯤꯁꯨ ꯃꯊꯛꯇ ꯍꯤꯒꯣꯛ ꯃꯆꯨꯒꯤ ꯃꯅꯤ ꯃꯨꯛꯇꯥ ꯑꯃꯅ ꯌꯣꯝꯂꯒ ꯑꯇꯤꯌꯥꯗ ꯅꯞꯂꯒ ꯊꯝꯂꯤꯕꯅꯤ꯫ ꯑꯗꯨꯒꯤꯁꯨ ꯃꯊꯛꯇ ꯊꯥ ꯑꯁꯤꯗꯤ ꯃꯆꯥ ꯏꯕꯦꯝꯃ ꯇꯝꯐꯥ ꯁꯅꯥꯒꯤ ꯀꯥꯗꯣ ꯑꯍꯨꯝꯂꯣꯝ ꯆꯥꯎꯏ꯫ ꯃꯗꯨ ꯂꯧꯔꯨꯕ ꯍꯥꯏꯕꯁꯤ ꯑꯣꯏꯊꯣꯛꯂꯣꯏ꯫" ꯅꯤꯡꯊꯧ ꯄꯨꯟꯁꯤꯕꯗꯨ ꯈꯣꯏꯗꯨꯝꯒꯤ ꯋꯥꯗꯨ ꯇꯥꯕꯗ ꯁꯥꯎꯅ, "ꯌꯥꯔꯦ, ꯃꯈꯥ ꯇꯥꯔꯅꯨ, ꯑꯩ ꯇꯥꯅꯤꯡꯗ꯭ꯔꯦ꯫ ꯅꯪꯅ ꯉꯥꯡꯂꯤꯕ ꯃꯌꯥꯝꯗꯣ ꯌꯥꯝ ꯊꯨꯅ ꯊꯣꯛꯈ꯭ꯔꯣ꯫" ꯅꯤꯡꯊꯧꯒꯤ ꯋꯥꯗꯨ ꯇꯥꯕꯗ ꯈꯣꯏꯗꯨꯝ ꯀꯔꯤꯃꯠꯇ ꯍꯥꯏꯔꯝꯗꯅ ꯃꯐꯝꯗꯨꯗꯒꯤ ꯇꯨꯃꯤꯟꯅ ꯊꯣꯛꯈꯤꯔꯝꯃꯤ꯫ ꯅꯤꯡꯊꯧ ꯄꯨꯟꯁꯤꯕꯗꯨ ꯀꯔꯤ ꯇꯧꯁꯤ ꯈꯟꯕꯗ ꯈꯟꯐꯝ ꯈꯪꯗ ꯃꯥꯒꯤ ꯀꯥꯗꯨꯗ ꯍꯟꯒꯠ ꯍꯟꯗꯥ ꯀꯣꯏꯆꯠ ꯆꯠꯇꯨꯅ ꯂꯩꯔꯝꯃꯤ꯫ ꯉꯥꯏꯍꯥꯛ ꯈꯜꯂꯕ ꯇꯨꯡꯗ ꯃꯅꯥꯏ ꯑꯃꯗ ꯀꯣꯅꯨꯡꯒꯤ ꯂꯥꯏꯊꯧ ꯇꯤꯟꯊꯧꯒꯤ ꯊꯕꯛ ꯇꯧꯕꯤ ꯑꯃꯥꯏꯕꯤ ꯇꯥꯃꯨꯗꯨ ꯀꯧꯔꯛꯎ ꯍꯥꯏꯅ ꯍꯥꯏꯔꯝꯃꯤ꯫ ꯃꯗꯨ ꯇꯥꯕꯗ ꯃꯅꯥꯏ ꯑꯃꯅ ꯊꯨꯅ ꯃꯥꯏꯕꯤ ꯇꯥꯃꯨ ꯀꯧꯕ ꯆꯦꯟꯈꯤꯔꯝꯃꯤ꯫ ꯑꯃꯥꯏꯕꯤ ꯇꯥꯃꯨ ꯅꯤꯡꯊꯧꯅ ꯂꯥꯛꯇꯕ ꯌꯥꯗꯦ ꯍꯥꯏ ꯍꯥꯏꯕꯗ ꯊꯨꯅ ꯅꯤꯡꯊꯧꯒꯤ ꯃꯅꯥꯛꯇ ꯂꯥꯛꯂꯝꯃꯤ꯫ ꯑꯗꯨꯒ ꯅꯤꯡꯊꯧꯒꯤ ꯃꯃꯥꯡꯗ ꯂꯦꯞꯇꯨꯅ, "ꯏꯅꯤꯡꯊꯧ ꯏꯕꯨꯡꯉꯣꯅ ꯅꯅꯥꯏ ꯅꯄꯣꯛꯄꯨ ꯀꯧꯕꯕꯨ ꯀꯔꯤ ꯑꯄꯥꯝꯕ ꯂꯩꯕꯒꯦ?" ꯅꯤꯡꯊꯧ ꯄꯨꯟꯁꯤꯕꯅ ꯃꯃꯥꯡꯗ ꯈꯣꯏꯗꯨꯝꯗ ꯍꯥꯏꯈꯤꯕ ꯑꯗꯨꯒꯨꯝꯅ ꯆꯞ ꯃꯥꯟꯅꯅ ꯑꯇꯤꯌꯥꯗ ꯊꯣꯛꯂꯤꯕ ꯊꯥꯁꯤ ꯄꯥꯝꯃꯤ ꯍꯥꯏꯅ ꯍꯥꯏꯔꯛꯂꯝꯃꯤ꯫ ꯅꯤꯡꯊꯧꯒꯤ ꯋꯥꯗꯨ ꯇꯥꯕꯗ ꯑꯃꯥꯏꯕꯤ ꯇꯥꯃꯨꯗꯨ ꯏꯉꯛ ꯉꯛꯂꯝꯃꯤ, ꯑꯗꯨꯕꯨ ꯇꯞꯅ ꯁꯨꯝꯅ ꯍꯥꯏꯔꯛꯏ, "ꯏꯅꯤꯡꯊꯧ ꯏꯕꯨꯡꯉꯣ, ꯏꯅꯤꯡꯊꯧꯅ ꯑꯄꯥꯝꯕ ꯈꯨꯗꯤꯡ ꯅꯅꯥꯏ ꯅꯕꯣꯛꯅ ꯅꯅꯤꯡ ꯊꯨꯡꯍꯟꯗꯨꯅꯇ ꯂꯥꯛꯄꯅꯤ꯫ ꯏꯅꯤꯡꯊꯧꯅ ꯂꯩꯋꯥꯒꯤ ꯆꯩꯁꯥꯡ ꯄꯥꯝꯂꯦ ꯍꯥꯏꯔꯁꯨ ꯅꯅꯥꯏ ꯅꯕꯣꯛꯅ ꯎꯄꯥꯏ ꯅꯠꯇ꯭ꯔꯒ ꯑꯃ ꯇꯧꯔꯒ ꯍꯦꯛꯇ ꯄꯤꯈꯤꯕꯅꯤ꯫ ꯑꯗꯨꯗꯒꯤ ꯍꯦꯟꯗꯣꯛꯇꯅ ꯏꯅꯤꯡꯊꯧꯅ ꯇꯨꯡꯂꯝꯆꯠ ꯌꯦꯡꯕ ꯄꯥꯝꯃꯤ ꯇꯥꯛꯄꯤꯕꯗ ꯅꯅꯥꯏ ꯅꯕꯣꯛꯅ ꯎꯄꯥꯏ ꯑꯃ ꯅꯠꯇ꯭ꯔꯒ ꯑꯃ ꯇꯧꯔꯒ ꯌꯦꯡꯍꯟꯈꯤꯕꯅꯤ꯫" ꯑꯁꯤ ꯍꯥꯏꯗꯨꯅ ꯑꯃꯥꯏꯕꯤ ꯇꯥꯃꯨꯅ ꯃꯥꯅ ꯇꯧꯈꯤꯕ ꯃꯌꯥꯝꯗꯨ ꯄꯔꯦꯡ ꯁꯥꯅ ꯍꯥꯏꯊꯔꯛꯂꯝꯃꯤ꯫ ꯑꯔꯣꯏꯕꯗ ꯑꯃꯥꯏꯕꯤ ꯇꯥꯃꯨꯅ ꯑꯁꯨꯝꯅ ꯍꯥꯏꯔꯛꯏ, "ꯏꯅꯤꯡꯊꯧꯅ ꯆꯠꯊꯣꯛ ꯆꯠꯁꯤꯟ ꯇꯧꯕꯗ ꯑꯇꯣꯞꯄꯅ ꯎꯗꯅꯕꯅꯤ ꯍꯥꯏꯗꯨꯅ ꯃꯤꯅ ꯎꯕ ꯉꯝꯂꯣꯏꯗꯕ ꯐꯤꯃꯨꯗꯨꯁꯨ ꯏꯅꯤꯡꯊꯧꯗ ꯄꯤꯖꯔꯤꯕꯗꯨꯅꯤ꯫" ꯑꯃꯥꯏꯕꯤ ꯇꯥꯃꯨꯒꯤ ꯑꯔꯣꯏꯕꯒꯤ ꯋꯥꯗꯨ ꯇꯥꯕꯗ ꯅꯤꯡꯊꯧ ꯄꯨꯟꯁꯤꯕꯅ ꯑꯁꯨꯝꯅ ꯈꯨꯝꯂꯛꯏ, "ꯃꯗꯨꯒꯤ ꯐꯤꯃꯨ ꯑꯗꯨꯗꯤ ꯀꯥꯟꯅꯗꯦ꯫ ꯑꯩꯒ ꯑꯇꯣꯞꯄꯒ ꯍꯦꯛꯇ ꯊꯦꯡꯖꯤꯟꯅꯩ꯫" ꯃꯗꯨ ꯇꯥꯕꯗ ꯑꯃꯥꯏꯕꯤ ꯇꯥꯃꯨꯅ, "ꯃꯗꯨꯗꯤ ꯏꯅꯤꯡꯊꯧ, ꯁꯨꯞꯅꯒꯤ ꯃꯤꯅ ꯎꯕ ꯐꯪꯗꯕ ꯈꯛꯇꯅꯤ꯫" ꯅꯤꯡꯊꯧ ꯄꯨꯟꯁꯤꯕꯅ ꯋꯥꯀꯣꯏ ꯁꯨꯗꯨꯅ ꯂꯩꯔꯦ, ꯑꯗꯨꯒꯤ ꯁꯔꯨꯛ ꯃꯍꯥꯛꯅ ꯄꯥꯝꯂꯤꯕꯗꯨ ꯃꯇꯧ ꯀꯔꯝꯅ ꯐꯪꯒꯅꯤ ꯍꯥꯏꯕꯗꯨ ꯑꯣꯏꯅ ꯈꯟꯅꯁꯤ ꯍꯥꯏꯔꯛꯂꯝꯃꯤ꯫ ꯅꯤꯡꯊꯧꯒꯤ ꯋꯥꯗꯨ ꯇꯥꯕꯗ ꯑꯃꯥꯏꯕꯤ ꯇꯥꯃꯨꯅ ꯅꯤꯡꯊꯧ ꯄꯨꯟꯁꯤꯕꯗ ꯑꯇꯤꯌꯥꯗ ꯊꯣꯛꯂꯤꯕ ꯊꯥꯁꯤ ꯌꯥꯝꯅ ꯂꯥꯞꯄꯤ꯫ ꯂꯈꯥ ꯂꯤꯁꯤꯡ ꯂꯤꯁꯤꯡ ꯇꯔꯥ ꯇꯔꯥ ꯂꯥꯞꯄ ꯃꯐꯝꯗ ꯂꯩ꯫ ꯊꯥꯁꯤ ꯑꯁꯪꯕ ꯃꯨꯛꯇꯥꯅ ꯁꯦꯝꯂꯒ ꯑꯇꯤꯌꯥꯗ ꯅꯞꯂꯒ ꯊꯝꯂꯤꯕꯅꯤ ꯍꯥꯏꯅ ꯍꯥꯏꯔꯛꯂꯝꯃꯤ꯫ ꯑꯗꯨꯒꯤꯁꯨ ꯃꯊꯛꯇ ꯃꯍꯥꯛꯀꯤ ꯀꯣꯅꯨꯡꯗꯨ ꯑꯅꯤꯃꯨꯛ ꯆꯥꯎꯏ ꯍꯥꯏꯅ ꯍꯥꯏꯔꯝꯃꯤ꯫ ꯃꯗꯨ ꯇꯥꯕꯗ ꯅꯤꯡꯊꯧ ꯄꯨꯟꯁꯤꯕꯗꯨ ꯃꯩ ꯍꯧꯅ ꯁꯥꯎꯔꯛꯂꯝꯃꯤ꯫ ꯑꯗꯨꯅ ꯁꯥꯎꯅ, "ꯌꯥꯔꯦ ꯑꯕꯣꯛ, ꯃꯈꯥ ꯇꯥꯔꯅꯨ꯫ ꯃꯐꯝꯁꯤꯗꯒꯤ ꯊꯨꯅ ꯊꯣꯛꯄꯤꯈ꯭ꯔꯣ꯫" ꯑꯃꯥꯏꯕꯤ ꯇꯥꯃꯨꯗꯨ ꯅꯤꯡꯊꯧꯅ ꯑꯗꯨꯝꯅ ꯍꯥꯏꯔꯛꯄꯗꯨꯗ ꯀꯔꯤꯝꯇ ꯍꯥꯏꯔꯝꯗꯅ ꯃꯐꯝꯗꯨꯗꯒꯤ ꯇꯨꯃꯤꯟꯅ ꯊꯣꯛꯈꯤꯔꯝꯃꯤ꯫ ꯅꯤꯡꯊꯧ ꯄꯨꯟꯁꯤꯕꯗꯨ ꯀꯔꯤ ꯇꯧꯅꯤ ꯈꯟꯕꯗ ꯑꯋꯥꯕ ꯍꯥꯏꯕꯗꯨ ꯑꯣꯏꯔꯦ꯫ ꯈꯟꯐꯝ ꯈꯪꯗ ꯑꯁꯨꯝ ꯂꯩꯔꯝꯃꯤ꯫ ꯎꯄꯥꯏ ꯂꯩꯇ ꯃꯅꯥꯏ ꯑꯃꯗ ꯀꯣꯅꯨꯡꯒꯤ ꯎ ꯁꯨꯕꯗꯨ ꯃꯅꯥꯏ ꯑꯃꯗ ꯀꯧꯔꯛꯑꯣ ꯍꯥꯏꯅ ꯍꯥꯏꯔꯛꯂꯝꯃꯤ꯫ ꯅꯤꯡꯊꯧꯒꯤ ꯃꯅꯥꯏ ꯑꯃꯅ ꯊꯨꯅ ꯎ ꯁꯨꯕ ꯅꯨꯄꯥꯗꯨ ꯀꯧꯕ ꯆꯦꯟꯈꯤꯔꯝꯃꯤ꯫ ꯎ ꯁꯨꯕꯗꯨꯁꯨ ꯅꯤꯡꯊꯧꯅ ꯀꯧꯔꯦ ꯇꯥꯕꯗ ꯊꯨꯅ ꯀꯣꯅꯨꯡ ꯇꯝꯅ ꯂꯥꯛꯂꯝꯃꯤ꯫ ꯎ ꯁꯨꯕꯗꯨ ꯅꯤꯡꯊꯧ ꯄꯨꯟꯁꯤꯕꯒꯤ ꯃꯃꯥꯡꯗ ꯈꯨꯔꯨ ꯈꯨꯗ ꯀꯨꯜꯂꯒ ꯈꯨꯔꯨꯝꯃꯤ꯫ ꯃꯗꯨ ꯎꯕꯗ ꯅꯤꯡꯊꯧ ꯄꯨꯟꯁꯤꯕꯅ ꯑꯁꯨꯝꯅ ꯍꯥꯏꯔꯛꯏ, "ꯑꯩ ꯂꯣꯏꯅ ꯈꯪꯂꯦ꯫ ꯅꯪꯅ ꯀꯣꯅꯨꯡꯁꯤꯗ ꯍꯦꯛ ꯊꯕꯛ ꯁꯨꯕ ꯍꯧꯕꯗꯒꯤ ꯑꯩꯒꯤꯗꯃꯛ ꯅꯍꯥꯛꯅ ꯇꯧꯈꯤꯕ ꯈꯨꯗꯤꯡ ꯑꯩ ꯈꯪꯂꯦ꯫" ꯃꯗꯨ ꯇꯥꯕꯗ ꯎ ꯁꯨꯕ ꯅꯨꯄꯥꯗꯨꯅ ꯍꯔꯥꯎꯗꯨꯅ, "ꯏꯅꯤꯡꯊꯧꯅ ꯑꯩꯅ ꯇꯧꯈꯤꯕ ꯈꯨꯗꯤꯡ ꯈꯪꯕꯤꯕ ꯃꯁꯦ ꯑꯩ ꯌꯥꯝꯅ ꯍꯔꯥꯎꯖꯩ, ꯏꯅꯤꯡꯊꯧ꯫" ꯑꯗꯨꯕꯨ ꯅꯤꯡꯊꯧ ꯄꯨꯟꯁꯤꯕꯅ ꯃꯃꯥꯡꯗ ꯑꯇꯩꯁꯤꯡꯅ ꯍꯥꯏꯈꯤꯕ ꯑꯗꯨꯒꯨꯝ ꯑꯇꯤꯌꯥꯗ ꯊꯣꯛꯂꯤꯕ ꯊꯥꯁꯤ ꯄꯥꯝꯃꯤ, ꯃꯇꯧ ꯀꯔꯝꯅ ꯐꯪꯒꯅꯤ ꯍꯥꯏꯕꯗꯨ ꯈꯟꯅꯁꯤ, ꯃꯗꯨ ꯀꯧꯕꯅꯤ ꯍꯥꯏꯅ ꯍꯥꯏꯔꯛꯂꯝꯃꯤ꯫ ꯃꯗꯨ ꯇꯥꯕꯗ ꯎ ꯁꯨꯕ ꯑꯗꯨꯅ, "ꯊꯥꯁꯤ ꯀꯣꯇꯤ ꯂꯤꯁꯤꯡ ꯂꯤꯁꯤꯡ ꯂꯥꯞꯄ ꯃꯐꯝꯗ ꯂꯩ, ꯑꯗꯨꯒ ꯀꯣꯔꯤꯅ ꯁꯥꯕ ꯃꯇꯨꯝ ꯇꯥꯕ ꯑꯇꯤꯌꯥꯗ ꯅꯞꯂꯒ ꯊꯝꯕꯅꯤ꯫ ꯑꯗꯨꯒꯤꯁꯨ ꯃꯊꯛꯇ ꯊꯥꯁꯤ ꯃꯍꯥꯛꯀꯤ ꯂꯩꯕꯥꯛ ꯑꯁꯤꯒꯤ ꯁꯔꯨꯛ ꯑꯅꯤ ꯊꯣꯛꯄꯒꯤ ꯆꯥꯡ ꯌꯧꯏ" ꯍꯥꯏꯅꯁꯨ ꯍꯥꯏꯔꯝꯃꯤ꯫ ꯃꯗꯨ ꯀꯅꯥꯝꯇꯅ ꯂꯧꯔꯨꯕ ꯉꯝꯂꯣꯏ ꯍꯥꯏꯅ ꯍꯥꯏꯔꯛꯂꯝꯃꯤ꯫ ꯎ ꯁꯨꯕꯗꯨꯒꯤ ꯋꯥꯗꯨ ꯇꯥꯕꯗ ꯅꯤꯡꯊꯧ ꯄꯨꯟꯁꯤꯕ ꯌꯥꯝꯅ ꯁꯥꯎꯔꯝꯃꯤ꯫ ꯑꯗꯨꯅ ꯃꯍꯥꯛꯅ ꯎ ꯁꯨꯕꯗꯨꯁꯨ ꯊꯤꯅ ꯆꯩꯔꯒ ꯇꯥꯟꯊꯣꯛꯈꯤꯔꯝꯃꯤ꯫ ꯅꯤꯡꯊꯧ ꯄꯨꯟꯁꯤꯕꯒꯤ ꯋꯥꯈꯜꯗꯨ ꯈꯟꯕꯗ ꯑꯣꯏꯕ ꯌꯥꯕ ꯋꯥꯈꯜ ꯑꯃꯠꯇ ꯈꯟꯕ ꯉꯝꯂꯝꯗꯦ꯫ ꯃꯍꯥꯛꯅ ꯋꯥꯈꯜ ꯑꯁꯨꯝ ꯇꯧꯔꯛꯄꯗ ꯒꯣꯄꯥꯜꯒꯤ ꯋꯥꯈꯜ ꯈꯪꯅꯤꯡ ꯅꯤꯡꯁꯤꯡꯂꯛꯂꯝꯃꯤ꯫ ꯃꯗꯨꯗꯒꯤ ꯃꯅꯥꯏ ꯑꯃꯗ ꯒꯣꯄꯥꯜꯕꯨ ꯀꯣꯅꯨꯡꯗ ꯊꯨꯅ ꯂꯥꯛꯇꯕ ꯌꯥꯗꯦ ꯍꯥꯏꯅ ꯇꯝꯂꯨꯆꯣ ꯍꯥꯏꯅ ꯍꯥꯏꯔꯝꯃꯤ꯫ ꯅꯤꯡꯊꯧꯒꯤ ꯃꯅꯥꯏ ꯑꯃꯅ ꯅꯤꯡꯊꯧꯒꯤ ꯌꯥꯊꯪ ꯐꯪꯗꯕꯗ ꯒꯣꯄꯥꯜ ꯀꯧꯕ ꯆꯠꯈꯤꯔꯝꯃꯤ꯫ ꯒꯣꯄꯥꯜꯁꯨ ꯅꯤꯡꯊꯧꯅ ꯀꯧꯔꯦ ꯇꯥꯕꯗ ꯊꯨꯅ ꯀꯣꯅꯨꯡ ꯃꯥꯏꯀꯩ ꯄꯥꯡꯂꯛꯂꯝꯃꯤ꯫ ꯒꯣꯄꯥꯜ ꯅꯤꯡꯊꯧ ꯄꯨꯟꯁꯤꯕꯒꯤ ꯃꯃꯥꯡꯗ ꯈꯨꯔꯨ ꯈꯨꯗꯛ ꯀꯨꯜꯂꯒ ꯈꯨꯔꯨꯝꯃꯤ, ꯑꯗꯨꯒ ꯑꯁꯨꯝꯅ ꯍꯥꯏꯔꯛꯏ, "ꯏꯅꯤꯡꯊꯧ ꯏꯕꯨꯡꯉꯣ, ꯅꯅꯥꯏꯕꯨ ꯀꯧꯕꯤꯕꯕꯨ ꯀꯔꯤ ꯑꯔꯨꯕ ꯂꯩꯔꯒꯦ? ꯅꯅꯥꯏꯅ ꯑꯉꯝꯕ ꯑꯣꯏꯔꯕꯗꯤ ꯇꯦꯡꯕꯥꯡꯖꯒꯦ꯫" ꯅꯤꯡꯊꯧ ꯄꯨꯟꯁꯤꯕ ꯒꯣꯄꯥꯜ ꯎꯕꯗ ꯃꯍꯥꯛꯀꯤ ꯑꯋꯥꯕ ꯄꯨꯝꯕ ꯀꯣꯛꯍꯜꯂꯅꯤ ꯈꯟꯅ ꯃꯥꯏꯊꯣꯡ ꯃꯀꯥ ꯂꯥꯝꯅ ꯃꯥꯒꯤ ꯑꯋꯥꯕ ꯄꯨꯝꯕꯗꯨ ꯇꯝꯂꯝꯃꯤ꯫ ꯃꯗꯨ ꯇꯥꯕꯗ ꯒꯣꯄꯥꯜꯅ, "ꯏꯅꯤꯡꯊꯧꯒꯤ ꯑꯁꯦꯡꯕ ꯅꯅꯥꯏ ꯐꯝꯅꯥꯏ ꯄꯨꯔꯦꯜ, ꯑꯃꯥꯏꯕꯤ ꯇꯥꯃꯨꯅ ꯆꯤꯡꯕ ꯑꯩꯈꯣꯏ ꯃꯌꯥꯝꯅ ꯀꯔꯤ ꯍꯥꯏꯅ ꯍꯥꯏꯕꯤꯕꯒꯦ?" ꯃꯇꯝꯗꯨꯗ ꯅꯤꯡꯊꯧ ꯄꯨꯟꯁꯤꯕꯅ ꯃꯈꯣꯏꯅ ꯍꯥꯏꯕ ꯄꯨꯝꯕ ꯇꯝꯂꯝꯃꯤ꯫ ꯅꯤꯡꯊꯧꯒꯤ ꯋꯥꯗꯨ ꯇꯥꯔꯕ ꯇꯨꯡꯗ ꯒꯣꯄꯥꯜꯅ ꯑꯁꯨꯝꯅ ꯍꯥꯏꯔꯛꯏ, "ꯏꯅꯤꯡꯊꯧ ꯏꯕꯨꯡꯉꯣ, ꯏꯅꯤꯡꯊꯧꯒꯤ ꯑꯁꯦꯡꯕ ꯅꯅꯥꯏ ꯃꯌꯥꯝꯒꯤ ꯋꯥꯗꯤ ꯇꯥꯔꯦ, ꯑꯗꯨꯕꯨ ꯃꯖꯥ ꯏꯕꯦꯝꯃ ꯇꯝꯐꯥꯁꯅꯥꯗꯒꯤ ꯃꯖꯥ ꯏꯕꯦꯝꯃꯒꯤ ꯑꯣꯏꯕ ꯊꯥꯁꯦ ꯀꯝꯗꯧꯏ ꯍꯥꯏꯕꯗꯤ ꯍꯪꯕꯤꯔꯕ꯭ꯔꯥ?" ꯒꯣꯄꯥꯜꯒꯤ ꯋꯥꯗꯨ ꯇꯥꯕꯗ ꯅꯤꯡꯊꯧ ꯄꯨꯟꯁꯤꯕꯅ, "ꯍꯥ, ꯑꯩ ꯃꯗꯨꯃꯗꯤ ꯍꯪꯗ꯭ꯔꯤꯅꯦ꯫" ꯅꯤꯡꯊꯧꯒꯤ ꯋꯥꯗꯨ ꯇꯥꯕꯗ ꯒꯣꯄꯥꯜꯅ ꯃꯖꯥ ꯏꯕꯦꯝꯃ ꯇꯝꯐꯥꯁꯅꯥꯒꯤ ꯑꯣꯏꯕ ꯋꯥꯈꯜꯂꯣꯟ ꯑꯗꯨ ꯍꯥꯟꯅ ꯈꯪꯗꯣꯛꯅꯕ ꯍꯣꯠꯅꯁꯤ ꯍꯥꯏꯅ ꯍꯥꯏꯔꯝꯃꯤ꯫ ꯈꯨꯗꯛꯇ ꯒꯣꯄꯥꯜ ꯑꯃꯗꯤ ꯅꯤꯡꯊꯧ ꯄꯨꯟꯁꯤꯕ ꯃꯈꯣꯏ ꯑꯅꯤꯗꯨ ꯃꯖꯥ ꯏꯕꯦꯝꯃ ꯇꯝꯐꯥꯁꯅꯥꯒꯤ ꯃꯅꯥꯛꯇ ꯂꯥꯛꯂꯝꯃꯤ꯫ ꯃꯖꯥ ꯏꯕꯦꯝꯃ ꯇꯝꯐꯥꯁꯅꯥ ꯃꯄꯥꯕꯨꯡ ꯑꯃꯗꯤ ꯒꯣꯄꯥꯜ ꯎꯕꯗ ꯃꯥꯒꯤ ꯊꯥ ꯄꯨꯔꯛꯂꯕ꯭ꯔꯥ ꯍꯥꯏꯅ ꯍꯪꯂꯛꯂꯝꯃꯤ꯫ ꯃꯗꯨ ꯇꯥꯕꯗ ꯒꯣꯄꯥꯜꯅ ꯍꯧꯖꯤꯛꯀꯤꯗꯤ ꯄꯨꯔꯛꯇ꯭ꯔꯦ ꯍꯥꯏꯅ ꯈꯨꯝꯂꯝꯃꯤ꯫ ꯑꯗꯨꯕꯨ ꯃꯖꯥ ꯏꯕꯦꯝꯃ ꯇꯝꯐꯥꯁꯅꯥꯗ ꯒꯣꯄꯥꯜꯅ ꯊꯥꯁꯤ ꯀꯌꯥꯝ ꯆꯥꯎꯕꯒꯦ, ꯀꯌꯥꯝ ꯂꯥꯞꯅ ꯂꯩꯕ ꯑꯃꯁꯨꯡ ꯀꯔꯤꯅ ꯁꯥꯕꯒꯦ ꯍꯥꯏꯅ ꯍꯪꯂꯝꯃꯤ꯫ ꯒꯣꯄꯥꯜꯒꯤ ꯋꯥꯗꯨ ꯇꯥꯕꯗ ꯃꯖꯥ ꯏꯕꯦꯝꯃ ꯇꯝꯐꯥꯁꯅꯥꯅ ꯅꯣꯛꯂꯒ ꯑꯁꯨꯝꯅ ꯍꯥꯏꯔꯛꯏ, ꯑꯄꯪꯁꯤꯗꯤ, ꯊꯥ ꯍꯥꯏꯁꯤꯗꯤ ꯁꯅꯥꯅ ꯁꯥꯕꯅꯤ, ꯌꯥꯝꯅ ꯆꯥꯎꯗꯦ꯫ ꯑꯩꯒꯤ ꯈꯨꯄꯤꯁꯤꯒꯤ ꯈꯨꯖꯤꯟ ꯃꯃꯥꯏꯃꯨꯛ ꯆꯥꯎꯕꯅꯤ꯫ ꯌꯥꯝꯅꯁꯨ ꯂꯥꯞꯇꯦ꯫ ꯑꯩ ꯊꯣꯡꯅꯥꯎ ꯃꯌꯥꯗ ꯍꯧꯔꯤꯕ ꯎꯖꯥꯎ ꯑꯁꯤꯒꯤ ꯃꯇꯣꯟꯗ ꯂꯩꯕꯅꯤ꯫" ꯃꯆꯥ ꯏꯕꯦꯝꯃ ꯇꯝꯐꯥꯁꯅꯥꯒꯤ ꯋꯥꯗꯨ ꯇꯥꯕꯗ ꯒꯣꯄꯥꯜꯅ ꯃꯆꯥ ꯏꯕꯦꯝꯃꯗ ꯃꯍꯥꯛꯅ ꯄꯥꯝꯂꯤꯕ ꯊꯥꯗꯨ ꯃꯍꯥꯛꯅ ꯅꯨꯃꯤꯗꯥꯡꯗ ꯎꯖꯥꯎꯗꯨ ꯀꯥꯔꯒ ꯍꯦꯛꯀꯅꯤ, ꯑꯗꯨꯒ ꯃꯆꯥ ꯏꯕꯦꯝꯃꯗ ꯁꯣꯏꯗꯅ ꯄꯤꯒꯅꯤ ꯍꯥꯏꯅ ꯍꯥꯏꯔꯝꯃꯤ꯫ ꯒꯣꯄꯥꯜ ꯊꯨꯅ ꯀꯣꯅꯨꯡꯒꯤ ꯁꯅꯥ ꯁꯥꯕ ꯑꯗꯨꯒꯤ ꯃꯅꯥꯛꯇ ꯂꯥꯛꯂꯝꯃꯤ, ꯑꯗꯨꯒ ꯃꯆꯥ ꯏꯕꯦꯝꯃ ꯇꯝꯐꯥꯁꯅꯥꯅ ꯍꯥꯏꯕ ꯊꯥ ꯑꯗꯨꯒ ꯆꯞ ꯃꯥꯟꯅꯕ ꯃꯑꯣꯡꯗ ꯁꯅꯥꯒꯤ ꯊꯥ ꯑꯃ ꯁꯥꯅꯕ ꯍꯥꯏꯔꯝꯃꯤ꯫ ꯑꯗꯨꯒ ꯁꯅꯥꯒꯤ ꯃꯔꯤ ꯄꯥꯜꯂꯨ ꯍꯥꯏꯅꯁꯨ ꯍꯥꯏꯔꯝꯃꯤ꯫ ꯃꯆꯥ ꯏꯕꯦꯝꯃꯅ ꯃꯉꯛꯇ ꯊꯥꯗꯨ ꯁꯤꯕ ꯌꯥꯅꯕ ꯃꯑꯣꯡꯗ ꯁꯥꯎ ꯍꯥꯏꯅ ꯍꯥꯏꯔꯝꯃꯤ꯫ ꯁꯅꯥ ꯁꯥꯕ ꯑꯗꯨꯅ ꯒꯣꯄꯥꯜꯅ ꯍꯥꯏꯕꯗꯨꯃꯛ ꯇꯧꯔꯝꯃꯤ꯫ ꯈꯨꯖꯤꯟ ꯃꯃꯥꯏꯃꯨꯛ ꯄꯥꯛꯄ ꯁꯅꯥꯒꯤ ꯊꯥ ꯑꯃ ꯁꯥꯔꯝꯃꯤ꯫ ꯃꯗꯨ ꯂꯣꯏꯔꯒ ꯁꯅꯥ ꯁꯥꯕ ꯑꯗꯨꯅ ꯒꯣꯄꯥꯜꯗ ꯀꯔꯤ ꯇꯧꯕꯒꯤꯅꯣ ꯍꯥꯏꯅ ꯍꯪꯂꯝꯃꯤ꯫ ꯃꯗꯨꯗ ꯒꯣꯄꯥꯜꯅ ꯃꯆꯥ ꯏꯕꯦꯝꯃꯅ ꯄꯤꯅꯕ ꯊꯥꯅꯤ ꯍꯥꯏꯔꯝꯃꯤ꯫ ꯃꯗꯨ ꯇꯥꯕꯗ ꯁꯅꯥ ꯁꯥꯕ ꯅꯨꯄꯥ ꯑꯗꯨꯅ ꯊꯥꯗꯤ ꯀꯣꯔꯇꯥ 10,000 ꯂꯥꯞꯅ ꯂꯩꯕꯅꯤ, ꯑꯗꯨꯒ ꯊꯥꯗꯤ ꯁꯦꯟꯖꯦꯡꯅ ꯁꯥꯕꯅꯤ ꯍꯥꯏꯅꯁꯨ ꯍꯥꯏꯔꯛꯂꯝꯃꯤ꯫ ꯁꯅꯥ ꯁꯥꯕꯗꯨꯒꯤ ꯋꯥꯗꯨ ꯇꯥꯔꯒ ꯒꯣꯄꯥꯜꯅ ꯑꯁꯨꯝꯅ ꯈꯨꯝꯂꯛꯏ, "ꯃꯗꯨꯅ ꯅꯪꯒꯤ ꯋꯥꯈꯜꯅꯤꯗꯅ꯫" ꯑꯁꯤ ꯍꯥꯏꯔꯝꯂꯒ ꯒꯣꯄꯥꯜ ꯊꯨꯅ ꯃꯆꯥ ꯏꯕꯦꯝꯃ ꯇꯝꯐꯥꯁꯅꯥꯒꯤ ꯃꯅꯥꯛꯇ ꯆꯠꯈꯤꯔꯝꯃꯤ꯫ ꯒꯣꯄꯥꯜꯅ ꯃꯆꯥ ꯏꯕꯦꯝꯃ ꯇꯝꯐꯥꯁꯅꯥꯒꯤ ꯃꯉꯛꯇ ꯃꯍꯥꯛꯅ ꯄꯨꯔꯛꯂꯤꯕ ꯁꯅꯥꯒꯤ ꯊꯥꯗꯨ ꯁꯤꯖꯤꯟꯕꯤꯔꯝꯃꯤ꯫ ꯃꯗꯨ ꯎꯕꯗ ꯃꯆꯥ ꯏꯕꯦꯝꯃ ꯇꯝꯐꯥꯁꯅꯥꯗꯨ ꯌꯥꯝꯅ ꯍꯔꯥꯎꯖꯔꯝꯃꯤ꯫ ꯃꯊꯪꯒꯤ ꯑꯌꯨꯛꯇꯗꯤ ꯃꯆꯥ ꯏꯕꯦꯝꯃ ꯇꯝꯐꯥꯁꯅꯥꯗꯨ ꯃꯁꯥꯗꯨ ꯀꯔꯤꯁꯨ ꯇꯧꯗ꯭ꯔꯦ꯫ ꯑꯗꯨꯅ ꯀꯣꯅꯨꯡꯗ ꯂꯩꯕ ꯂꯩꯀꯣꯜ ꯑꯗꯨꯗ ꯆꯦꯟ ꯆꯣꯡꯗꯨꯅ ꯁꯥꯟꯅꯔꯝꯃꯤ꯫ ꯃꯁꯥꯒꯤ ꯃꯇꯧꯗꯨ ꯎꯔꯒ ꯅꯤꯡꯊꯧ ꯄꯨꯟꯁꯤꯕꯗꯨ ꯌꯥꯝꯅ ꯍꯔꯥꯎꯖꯔꯝꯃꯤ꯫ ꯑꯗꯨꯕꯨ ꯅꯨꯃꯤꯗꯥꯡꯒꯤ ꯃꯇꯝ ꯑꯣꯏꯔꯛꯂꯒ ꯊꯥ ꯑꯃꯨꯛ ꯊꯣꯛꯂꯛꯂꯕꯗꯤ ꯀꯝꯗꯧꯅꯤ? ꯃꯆꯥꯅꯨꯄꯤꯅ ꯃꯥꯒꯤ ꯊꯥꯗꯨ ꯑꯁꯦꯡꯕ ꯅꯠꯇꯦ ꯈꯪꯂꯛꯄ ꯃꯤꯀꯨꯞꯇ ꯀꯔꯤ ꯑꯣꯏꯅꯤ ꯍꯥꯏꯅ ꯈꯟꯕꯗ ꯊꯋꯥꯏ ꯌꯥꯝꯅ ꯋꯥꯖꯔꯝꯃꯤ꯫ ꯅꯤꯡꯊꯧ ꯄꯨꯟꯁꯤꯕꯅ ꯈꯟꯕ ꯌꯥꯕ ꯈꯜꯂꯕ ꯇꯨꯡꯗ ꯐꯝꯅꯥꯏ ꯄꯨꯔꯦꯜ ꯈꯣꯏꯗꯨꯝꯕꯨ ꯋꯥ ꯇꯥꯟꯅꯗꯕ ꯌꯥꯗꯕ ꯑꯃ ꯂꯩꯔꯦ ꯍꯥꯏꯅ ꯀꯧꯔꯛꯂꯝꯃꯤ꯫ ꯐꯝꯅꯥꯏ ꯄꯨꯔꯦꯜ ꯈꯣꯏꯗꯨꯝ ꯂꯥꯛꯂꯕꯗ ꯅꯤꯡꯊꯧ ꯄꯨꯟꯁꯤꯕꯅ ꯑꯁꯨꯝꯅ ꯍꯥꯏꯔꯛꯏ, "ꯇꯥꯗ, ꯅꯨꯃꯤꯗꯥꯡꯒꯤ ꯃꯇꯝꯁꯤ ꯑꯣꯏꯔꯛꯂꯒꯅ ꯀꯝꯗꯧꯕ?" ꯅꯤꯡꯊꯧꯒꯤ ꯋꯥꯗꯨ ꯇꯥꯕꯗ ꯈꯣꯏꯗꯨꯝꯅ, "ꯃꯆꯥ ꯏꯕꯦꯝꯃ ꯇꯝꯐꯥꯁꯅꯥꯒꯤ ꯃꯃꯤꯠꯁꯤ ꯑꯃꯨꯕ ꯑꯅꯧ ꯑꯃ ꯎꯞꯍꯜꯂꯁꯤ꯫ ꯑꯗꯨ ꯑꯣꯏꯔꯕꯗꯤ ꯃꯥꯅ ꯀꯔꯤꯁꯨ ꯈꯪꯂꯔꯣꯏ꯫" ꯃꯗꯨ ꯇꯥꯕꯗ ꯅꯤꯡꯊꯧ ꯄꯨꯟꯁꯤꯕꯅ ꯁꯥꯎꯅ, "ꯇꯥꯗꯅ ꯍꯥꯏꯔꯤꯕꯗꯨꯕꯨ ꯑꯣꯏꯕ ꯌꯥꯕ ꯋꯥꯔꯣ? ꯑꯅꯣꯛ ꯑꯃꯨꯕꯗꯨ ꯎꯞꯂꯒ ꯑꯃꯨꯛ ꯇꯨꯁꯤꯟ ꯈꯣꯠꯆꯤꯜꯂꯒ ꯁꯣꯛꯅꯕ ꯑꯣꯏꯕꯁꯨ ꯌꯥꯔꯣꯏꯗꯕꯗ꯫" ꯈꯣꯏꯗꯨꯝꯗꯨ ꯅꯤꯡꯊꯧꯅ ꯆꯩꯕꯗꯨꯗ ꯀꯔꯤꯁꯨ ꯍꯥꯏꯔꯝꯗꯅ ꯊꯣꯛꯈꯤꯔꯝꯃꯤ꯫ ꯃꯊꯪꯗꯅ ꯑꯃꯨꯛ ꯅꯤꯡꯊꯧ ꯄꯨꯟꯁꯤꯕꯅ ꯑꯃꯥꯏꯕꯤ ꯇꯃꯨꯕꯨ ꯀꯧꯔꯝꯃꯤ꯫ ꯃꯗꯨꯗꯁꯨ ꯑꯃꯥꯏꯕꯤ ꯇꯃꯨꯅ ꯀꯣꯅꯨꯡꯗ ꯐꯤꯖꯪ ꯑꯃꯨꯕ ꯑꯃꯅ ꯀꯨꯞꯁꯤꯜꯂꯒ ꯊꯝꯂꯁꯤ ꯍꯥꯏꯔꯛꯂꯝꯃꯤ꯫ ꯃꯗꯨꯗꯁꯨ ꯅꯤꯡꯊꯧ ꯄꯨꯟꯁꯤꯕꯅ ꯑꯃꯥꯏꯕꯤ ꯇꯃꯨꯗ ꯑꯣꯟꯁꯤꯜꯂꯒ, "ꯑꯕꯣꯛꯄꯨ ꯉꯥꯎꯔꯕꯣ? ꯐꯤꯖꯪ ꯑꯃꯨꯕꯗꯨꯅ ꯀꯨꯞꯁꯤꯜꯂꯒ ꯅꯨꯡꯁꯤꯠ ꯅꯨꯡꯁꯥ ꯑꯝꯇ ꯆꯪꯍꯟꯗ꯭ꯔꯗꯤ ꯑꯩꯈꯣꯏ ꯂꯣꯏꯅ ꯑꯃꯨꯛ ꯅꯥꯔꯛꯅꯕ?" ꯇꯃꯨꯁꯨ ꯅꯤꯡꯊꯧꯅ ꯆꯩꯔꯛꯄꯗꯨꯗ ꯇꯨꯃꯤꯟꯅ ꯃꯐꯝ ꯑꯗꯨꯗꯒꯤ ꯊꯣꯛꯈꯤꯔꯝꯃꯤ꯫ ꯅꯤꯡꯊꯧ ꯄꯨꯟꯁꯤꯕꯅ ꯑꯃꯨꯛ ꯀꯣꯅꯨꯡꯒꯤ ꯎ ꯁꯨꯕꯗꯨ ꯑꯃꯨꯛ ꯀꯧꯁꯤꯜꯂꯝꯃꯤ꯫ ꯃꯗꯨꯗꯁꯨ ꯎ ꯁꯨꯕꯗꯨꯅ ꯅꯨꯃꯤꯗꯥꯡ ꯈꯨꯗꯤꯡꯒꯤ ꯑꯇꯤꯌꯥꯗ ꯃꯩꯀꯥꯞꯄꯤ ꯊꯥꯒꯠꯂꯒ ꯊꯝꯂꯕꯗꯤ ꯅꯨꯃꯤꯗꯥꯡꯁꯨ ꯑꯌꯨꯛ ꯅꯨꯡꯊꯤꯜꯒ ꯆꯞ ꯃꯥꯟꯅꯒꯅꯤ, ꯑꯗꯨ ꯑꯣꯏꯔꯕꯗꯤ ꯃꯆꯥ ꯏꯕꯦꯝꯃ ꯇꯝꯐꯥꯁꯅꯥꯅ ꯀꯔꯤꯁꯨ ꯈꯪꯂꯔꯣꯏ ꯍꯥꯏꯔꯛꯂꯝꯃꯤ꯫ ꯃꯗꯨ ꯇꯥꯕꯗ ꯅꯤꯡꯊꯧ ꯄꯨꯟꯁꯤꯕꯅ ꯁꯥꯎꯅ, "ꯑꯗꯨ ꯑꯣꯏꯕ ꯌꯥꯔꯣꯏ, ꯃꯩꯀꯥꯞꯄꯤꯒꯤ ꯃꯈꯣꯜ ꯑꯗꯨꯅ ꯇꯨꯝꯕ ꯌꯥꯔꯣꯏ꯫" ꯎ ꯁꯨꯕꯗꯨꯁꯨ ꯅꯤꯡꯊꯧꯅ ꯆꯩꯔꯛꯄꯗꯨꯗ ꯇꯨꯃꯤꯟꯅ ꯃꯐꯝ ꯑꯗꯨꯗꯒꯤ ꯊꯣꯛꯈꯤꯔꯝꯃꯤ꯫ ꯀꯥꯏꯅꯊꯪꯗ ꯅꯤꯡꯊꯧ ꯄꯨꯟꯁꯤꯕꯅ ꯒꯣꯄꯥꯜꯕꯨ ꯃꯅꯥꯏ ꯊꯥꯗꯨꯅ ꯑꯃꯨꯛ ꯀꯣꯅꯨꯡꯗ ꯀꯧꯈꯠꯂꯝꯃꯤ꯫ ꯒꯣꯄꯥꯜꯅ ꯀꯣꯅꯨꯡ ꯌꯧꯔꯛꯂꯕꯗ ꯅꯤꯡꯊꯧ ꯄꯨꯟꯁꯤꯕꯅ ꯃꯥꯒꯤ ꯑꯋꯥꯕꯗꯨ ꯇꯝꯂꯝꯃꯤ꯫ ꯃꯗꯨ ꯇꯥꯕꯗ ꯒꯣꯄꯥꯜꯅ ꯑꯁꯨꯝꯅ ꯍꯥꯏꯔꯛꯏ, "ꯏꯅꯤꯡꯊꯧ ꯏꯕꯨꯡꯉꯣ, ꯏꯅꯤꯡꯊꯧꯒꯤ ꯑꯁꯤꯡꯕ ꯅꯅꯥꯏ ꯃꯌꯥꯝꯅ ꯀꯔꯤ ꯍꯥꯏꯔꯤꯕꯒꯦ?" ꯒꯣꯄꯥꯜꯒꯤ ꯋꯥꯗꯨ ꯇꯥꯕꯗ ꯅꯤꯡꯊꯧ ꯄꯨꯟꯁꯤꯕꯅ ꯑꯇꯩꯁꯤꯡꯅ ꯍꯥꯏꯔꯝꯕ ꯃꯌꯥꯝꯗꯨ ꯇꯝꯂꯝꯃꯤ꯫ ꯒꯣꯄꯥꯜ ꯃꯌꯥꯝꯒꯤ ꯋꯥꯗꯨ ꯇꯥꯔꯕ ꯇꯨꯡꯗ ꯒꯣꯄꯥꯜꯅ ꯅꯣꯛꯂꯨꯛꯅ ꯑꯁꯨꯝꯅ ꯍꯥꯏꯔꯛꯏ, "ꯏꯅꯤꯡꯊꯧ ꯏꯕꯨꯡꯉꯣ, ꯑꯇꯩ ꯃꯌꯥꯝꯒꯤ ꯋꯥꯕꯨꯗꯤ ꯇꯥꯕꯤꯔꯦ꯫ ꯃꯆꯥ ꯏꯕꯦꯝꯃ ꯇꯝꯐꯥꯁꯅꯥꯒꯤ ꯋꯥꯗꯤ ꯇꯥꯕꯤꯔꯕ꯭ꯔꯥ?" ꯑꯁꯤ ꯍꯥꯏꯅ ꯍꯥꯏꯔꯛꯂꯝꯃꯤ꯫ ꯅꯤꯡꯊꯧ ꯄꯨꯟꯁꯤꯕꯗꯨ ꯍꯟꯗꯛꯁꯨ ꯃꯆꯥꯅꯨꯄꯤꯒꯤ ꯋꯥꯗꯤ ꯇꯥꯗ꯭ꯔꯤ ꯍꯥꯏꯅ ꯍꯥꯏꯔꯛꯂꯝꯃꯤ꯫ ꯃꯗꯨ ꯇꯥꯕꯗ ꯒꯣꯄꯥꯜꯅ ꯃꯍꯥꯛ ꯑꯣꯏꯅ ꯃꯆꯥ ꯏꯕꯦꯝꯃ ꯇꯝꯐꯥꯁꯅꯥꯅ ꯀꯔꯤ ꯈꯜꯂꯤ ꯍꯥꯏꯕꯗꯨ ꯍꯪꯖꯒꯦ ꯍꯥꯏꯔꯛꯂꯝꯃꯤ꯫ ꯃꯗꯨ ꯇꯥꯕꯗ ꯅꯤꯡꯊꯧ ꯄꯨꯟꯁꯤꯕꯁꯨ ꯌꯥꯔꯝꯃꯤ꯫ ꯅꯤꯡꯊꯧ ꯄꯨꯟꯁꯤꯕꯅ ꯌꯥꯔꯕꯗ ꯒꯣꯄꯥꯜ ꯃꯆꯥ ꯏꯕꯦꯝꯃ ꯇꯝꯐꯥꯁꯅꯥꯒꯤ ꯀꯥꯗ ꯂꯥꯛꯂꯝꯃꯤ꯫ ꯃꯇꯝꯗꯨꯗ ꯃꯆꯥ ꯏꯕꯦꯝꯃ ꯇꯝꯐꯥꯁꯅꯥꯗꯨ ꯄꯦꯔꯤ ꯄꯦꯔꯤ ꯇꯧꯗꯨꯅ ꯂꯩꯔꯝꯃꯤ꯫ ꯃꯗꯨ ꯎꯕꯗ ꯒꯣꯄꯥꯜꯅ ꯑꯁꯨꯝꯅ ꯍꯥꯏꯔꯛꯏ, "ꯃꯆꯥ ꯏꯕꯦꯝꯃ, ꯃꯆꯥ ꯏꯕꯦꯝꯃꯒꯤ ꯉꯛꯇ ꯊꯥꯁꯤ ꯁꯤꯗꯨꯅ ꯂꯩꯔꯒ ꯃꯇꯧ ꯀꯔꯝꯅ ꯑꯇꯤꯌꯥꯗ ꯊꯥ ꯑꯃꯃꯨꯛ ꯊꯣꯛꯂꯤꯕꯅꯣ? ꯃꯁꯤꯕꯨ ꯀꯝꯗꯧꯅꯅꯣ ꯇꯧꯔꯤꯁꯤ?" ꯒꯣꯄꯥꯜꯒꯤ ꯋꯥꯗꯨ ꯇꯥꯕꯗ ꯃꯆꯥ ꯏꯕꯦꯝꯃ ꯇꯝꯐꯥꯁꯅꯥꯅ ꯅꯣꯛꯂꯒ, "ꯑꯄꯪꯁꯤꯗꯤ, ꯑꯩꯒꯤ ꯌꯥꯝꯃ ꯇꯦꯛꯂꯀꯥꯟꯗ ꯑꯃꯃꯨꯛ ꯍꯧꯔꯛꯂꯤꯗꯣ ꯑꯗꯨꯃꯥꯏꯅꯅꯤ꯫ ꯊꯥꯁꯦ ꯑꯃꯃꯨꯛ ꯍꯦꯛꯂꯁꯨ ꯑꯃꯃꯨꯛ ꯑꯗꯨꯝ ꯊꯣꯛꯂꯛꯀꯅꯤ꯫" ꯃꯗꯨ ꯇꯥꯕꯗ ꯒꯣꯄꯥꯜꯗꯨ ꯁꯣꯔ ꯁꯥꯡꯅ ꯍꯣꯟꯗꯣꯛꯂꯒ ꯒꯣꯄꯥꯜꯅ ꯑꯁꯨꯝꯅ ꯈꯨꯝꯂꯛꯏ, "ꯑꯩꯁꯨ ꯑꯗꯨꯃꯥꯏꯅ ꯈꯜꯂꯤ ꯃꯆꯥ ꯏꯕꯦꯝꯃ꯫ ꯒꯣꯄꯥꯜꯒꯤ ꯋꯥꯗꯨ ꯇꯥꯕꯗ ꯃꯆꯥ ꯏꯕꯦꯝꯃ ꯇꯝꯐꯥꯁꯅꯥꯅ ꯑꯁꯨꯝꯅ ꯍꯥꯏꯔꯛꯏ, "ꯑꯩꯗꯤ ꯄꯣꯠ ꯈꯨꯗꯤꯡꯃꯛꯁꯦ ꯑꯗꯨꯃꯥꯏꯅ ꯈꯜꯂꯤ, ꯑꯃꯨꯛ ꯍꯦꯛꯂꯁꯨ ꯑꯃꯨꯛ ꯄꯥꯜꯂꯛꯀꯅꯤ ꯍꯥꯏꯅ꯫" ꯑꯁꯤ ꯍꯥꯏꯅ ꯍꯥꯏꯔꯒ ꯃꯆꯥ ꯏꯕꯦꯝꯃ ꯇꯝꯐꯥꯁꯅꯥꯗꯨ ꯋꯥ ꯃꯈꯥ ꯇꯥꯔꯝꯒꯦ ꯇꯧꯕꯅꯤ, ꯑꯗꯨꯕꯨ ꯃꯈꯣꯜ ꯁꯤꯔꯤ ꯁꯤꯔꯤ ꯇꯧꯔꯝꯂꯒ ꯇꯨꯝꯊꯈꯤꯔꯝꯃꯤ꯫ ꯑꯗꯨꯗꯩ ꯒꯣꯄꯥꯜꯁꯨ ꯃꯆꯥ ꯏꯕꯦꯝꯃꯒꯤ ꯀꯥꯗꯨꯗꯒꯤ ꯊꯣꯛꯈꯤꯔꯝꯃꯤ꯫ ꯒꯣꯄꯥꯜꯅ ꯅꯤꯡꯊꯧ ꯄꯨꯟꯁꯤꯕꯒꯤ ꯃꯅꯥꯛꯇ ꯂꯥꯛꯇꯨꯅ ꯊꯋꯥꯏ ꯋꯥꯔꯤꯕꯗꯨ ꯀꯔꯤꯁꯨ ꯈꯟꯕꯤꯔꯨꯒꯅꯨ, ꯃꯆꯥ ꯏꯕꯦꯝꯃ ꯇꯝꯐꯥꯁꯅꯥꯅ ꯍꯥꯏꯔꯛꯄ ꯄꯨꯝꯕ ꯇꯝꯂꯝꯃꯤ꯫ ꯃꯗꯨ ꯇꯥꯕꯗ ꯅꯤꯡꯊꯧ ꯄꯨꯟꯁꯤꯕ ꯍꯔꯥꯎꯅ ꯒꯣꯄꯥꯜꯗ ꯑꯣꯟꯁꯤꯜꯂꯒ ꯑꯁꯨꯝꯅ ꯍꯥꯏꯔꯛꯏ, "ꯒꯣꯄꯥꯜ, ꯑꯩꯒꯤ ꯂꯩꯕꯥꯛ ꯑꯁꯤ ꯅꯉꯣꯟꯗ ꯇꯪꯈꯥꯏ ꯑꯃ ꯄꯤꯔꯕꯅꯤ, ꯅꯍꯥꯛꯅ ꯅꯅꯤꯡꯇꯧꯅ ꯄꯥꯟꯖꯔꯣ꯫" ꯅꯤꯡꯊꯧꯒꯤ ꯋꯥꯗꯨ ꯇꯥꯕꯗ ꯒꯣꯄꯥꯜ ꯅꯤꯡꯊꯧ ꯄꯨꯟꯁꯤꯕꯒꯤ ꯃꯈꯣꯡ ꯁꯣꯛꯅ ꯈꯨꯔꯨꯝꯃꯤ, ꯑꯗꯨꯒ ꯑꯁꯨꯝꯅ ꯍꯥꯏꯔꯛꯏ, "ꯏꯅꯤꯡꯊꯧ, ꯑꯗꯨꯝꯅ ꯍꯥꯏꯕꯤꯅꯨ꯫ ꯅꯅꯥꯏꯗꯤ ꯁꯨꯞꯅꯒꯤ ꯏꯅꯤꯡꯊꯧꯒꯤ ꯑꯋꯥꯕꯗꯣ ꯀꯣꯛꯅꯕ ꯍꯣꯠꯅꯖꯕꯅꯤ꯫" ꯅꯤꯡꯊꯧ ꯄꯨꯟꯁꯤꯕꯅ ꯒꯣꯄꯥꯜꯒꯤ ꯋꯥꯍꯩꯗ ꯄꯦꯜꯂꯗꯨꯅ ꯒꯣꯄꯥꯜꯗ ꯃꯅꯥ ꯃꯊꯨꯝ ꯀꯌꯥ ꯑꯃ ꯄꯤꯔꯝꯃꯤ꯫ ꯑꯁꯨꯝ ꯇꯧꯅ ꯒꯣꯄꯥꯜꯒꯤ ꯂꯧꯁꯤꯡꯅ ꯅꯤꯡꯊꯧ ꯄꯨꯟꯁꯤꯕꯒꯤ ꯑꯋꯥꯕꯗꯨ ꯀꯣꯛꯈꯤꯔꯝꯃꯤ꯫